ꯅꯨꯄꯤ ꯑꯗꯨꯁꯨ ꯑꯃꯝꯕ ꯑꯗꯨꯗ ꯏꯟ ꯆꯤꯡꯂꯤꯕ ꯑꯗꯨ ꯁꯨꯡꯂꯦꯞ ꯂꯦꯞꯇꯦ꯫ ꯃꯆꯤꯜ ꯑꯗꯨꯗ ꯋꯥ ꯉꯥꯡꯕꯁꯨ ꯂꯦꯞꯇꯦ꯫ ꯅꯨꯄꯤ ꯑꯗꯨꯅ ꯃꯥꯕꯨ ꯄꯨꯡꯁꯨꯝ ꯁꯨꯝꯈ꯭ꯔꯤ꯫ ꯂꯩꯁꯅꯥ ꯃꯍꯥꯛꯀꯤ ꯃꯁꯥꯗ ꯄꯨꯔꯛꯂꯤꯕ ꯈꯥꯎ ꯃꯆꯥꯗꯨꯒꯤ ꯃꯅꯨꯡꯗ ꯈꯥꯒꯤ ꯂꯩꯍꯥꯎ ꯃꯆꯥ ꯑꯗꯨ ꯑꯗꯨꯃꯛ ꯌꯥꯎꯔꯤꯕꯅꯤ꯫ ꯈꯥꯒꯤ ꯂꯩꯍꯥꯎ ꯃꯆꯥ ꯑꯗꯨ ꯍꯥꯞꯄ ꯈꯥꯎ ꯑꯗꯨ ꯃꯔꯦꯡꯕꯥꯟꯗ ꯌꯥꯜꯂꯒ ꯆꯪꯉꯛꯏ꯫ ꯅꯨꯄꯤꯗꯨꯅ ꯂꯩꯁꯅꯥꯗ, "ꯏꯟꯁꯦ ꯑꯃꯨꯛꯇ ꯁꯣꯜꯂꯨ, ꯑꯩ ꯈꯨꯗꯥꯡ ꯌꯥꯝꯅ ꯆꯣꯛꯊꯔꯦ" ꯍꯥꯏꯔꯛꯏ꯫ ꯂꯩꯁꯅꯥ ꯅꯨꯄꯤꯗꯨꯒꯤ ꯃꯇꯦꯡ ꯄꯥꯡꯕ ꯑꯣꯏ ꯏꯟ ꯑꯗꯨ ꯃꯥꯅ ꯁꯣꯟꯕꯤꯔꯛꯏ꯫ ꯏꯟ ꯁꯣꯜꯂꯤꯉꯩ ꯃꯐꯝ ꯑꯗꯨꯒ ꯌꯥꯝꯅ ꯅꯛꯅ ꯑꯉꯥꯡ ꯃꯆꯥ ꯃꯌꯥꯝ ꯍꯧꯅꯗꯨꯅ ꯀꯞꯄꯒꯤ ꯃꯈꯣꯜ ꯇꯥꯔꯛꯏ꯫ ꯍꯟꯗꯛꯇꯤ ꯌꯥꯝꯅ ꯁꯥꯊꯤꯅ ꯉꯁꯥꯏꯒ ꯃꯥꯟꯅꯗꯕ ꯃꯑꯣꯡ ꯑꯃꯗ ꯀꯞꯄꯤ꯫ ꯈꯣꯡ ꯑꯗꯨꯒꯤ ꯏꯁꯤꯡ ꯑꯗꯨ ꯆ꯭ꯔꯣꯛ ꯆ꯭ꯔꯣꯛ ꯃꯈꯣꯜ ꯑꯃ ꯇꯥꯔꯛꯏ꯫ ꯃꯅꯤꯡ ꯄꯥꯡꯅ ꯆꯦꯜꯂꯝꯕꯗꯒꯤ ꯃꯃꯥꯡ ꯄꯥꯡꯅ ꯆꯦꯜꯂꯛꯏ꯫ ꯂꯩꯁꯅꯥ ꯑꯃꯝꯕꯗꯨꯗ ꯏꯟ ꯁꯣꯟꯕ ꯈꯨꯗꯤꯡ ꯃꯈꯨꯠ ꯑꯗꯨꯅ ꯐꯕꯧ ꯉꯥ ꯂꯛꯄ꯭ꯔꯥ ꯍꯥꯏꯗꯨꯅ ꯍꯦꯛ ꯍꯦꯛ ꯃꯥꯗꯨꯅ ꯌꯦꯡꯏ꯫ ꯑꯗꯨꯕꯨ ꯉꯥ ꯃꯆꯥ ꯑꯃꯠꯇ ꯑꯣꯏꯔꯕꯁꯨ ꯏꯟ ꯑꯗꯨꯗ ꯂꯛꯄꯗꯤ ꯊꯦꯡꯅꯗꯦ꯫ ꯂꯩꯁꯅꯥ ꯑꯗꯨ ꯍꯟꯖꯤꯟ ꯍꯟꯖꯤꯟ ꯑꯅꯤꯔꯛ ꯑꯍꯨꯝꯂꯛ ꯏꯟ ꯑꯗꯨ ꯁꯣꯜꯂꯤ꯫ ꯑꯗꯨꯕꯨ ꯉꯥ ꯀꯧꯕ ꯑꯃꯠꯇꯗꯤ ꯐꯥꯈꯤꯗ꯭ꯔꯤ꯫ ꯆꯤꯡꯅꯔꯞ ꯐꯥꯎꯕ ꯍꯧꯔꯛꯏ꯫ ꯅꯨꯄꯤꯁꯤꯅ ꯁꯣꯟꯕ ꯏꯟꯗꯤ ꯉꯥ ꯂꯛꯂꯒ ꯃꯍꯥꯛꯅ ꯁꯣꯟꯕ ꯏꯟ ꯑꯁꯤꯗ ꯉꯥ ꯀꯧꯕ ꯑꯃꯠꯇ ꯂꯛꯇ꯭ꯔꯕꯁꯤꯗ ꯃꯆꯤꯜꯗꯗꯤ ꯍꯥꯏꯗꯣꯛꯇꯦ꯫ ꯍꯟꯗꯛꯃꯨꯛꯇꯤ ꯂꯩꯁꯅꯥ ꯑꯗꯨ ꯑꯔꯣꯏꯕ ꯑꯣꯏꯅ ꯏꯟ ꯑꯗꯨ ꯁꯣꯜꯂꯤ꯫ ꯀꯔꯤꯒꯨꯝꯕ ꯂꯛꯇ꯭ꯔꯒꯗꯤ ꯃꯍꯥꯛꯁꯨ ꯌꯨꯝ ꯍꯟꯅꯕ ꯇꯧꯔꯒꯦ꯫ ꯑꯗꯨꯅ ꯐꯔꯒꯅꯤ꯫ ꯍꯌꯦꯡꯁꯨ ꯉꯟꯇꯥꯅ ꯑꯃꯨꯛ ꯀꯣꯅꯨꯡ ꯀꯥꯒꯗꯕ ꯂꯩꯕꯅ ꯂꯩꯁꯅꯥ ꯏꯟ ꯑꯗꯨ ꯑꯔꯣꯏꯕ ꯑꯣꯏꯅ ꯁꯣꯟꯕꯗ ꯍꯟꯗꯛꯃꯨꯛꯇꯤ ꯇꯦꯛꯊꯈꯩ ꯐꯕꯧ ꯉꯥ ꯃꯌꯥꯝ ꯑꯃ ꯐꯥꯔꯤ꯫ ꯐꯕꯧ ꯉꯥꯁꯤꯡ ꯑꯗꯨ ꯃꯈꯨꯠ ꯑꯗꯨꯅ ꯇꯥꯁꯤꯜꯂꯒ ꯏꯟ ꯑꯗꯨꯗꯒꯤ ꯂꯧꯊꯔꯒ ꯇꯣꯡꯒꯣꯜ ꯃꯅꯨꯡ ꯑꯗꯨꯗ ꯍꯥꯞꯆꯤꯜꯂꯤ꯫ ꯉꯥ ꯑꯗꯨ ꯐꯥꯕ ꯐꯪꯕꯗ ꯂꯩꯁꯅꯥ ꯑꯗꯨ ꯍꯔꯥꯎꯖꯩ꯫ ꯏꯟ ꯑꯗꯨ ꯍꯦꯟꯅ ꯍꯦꯟꯅ ꯁꯣꯟꯅꯤꯡꯕꯒꯤ ꯑꯄꯥꯝꯕ ꯀꯌꯥ ꯑꯃꯁꯨ ꯃꯍꯥꯛꯀꯤ ꯊꯃꯣꯏꯗ ꯐꯥꯎꯕ ꯍꯧꯔꯛꯏ꯫ ꯂꯩꯁꯅꯥ ꯏꯟ ꯑꯗꯨ ꯁꯣꯜꯂꯤ꯫ ꯍꯟꯗꯛꯃꯨꯛꯁꯨ ꯐꯕꯧ ꯉꯥ ꯃꯌꯥꯝ ꯑꯃ ꯂꯛꯏ꯫ ꯑꯁꯨꯝꯅ ꯑꯅꯤꯔꯛ ꯑꯍꯨꯝꯂꯛ ꯇꯧꯔꯛꯄ ꯑꯗꯨꯗ ꯏꯟ ꯁꯣꯟꯕ ꯑꯗꯨ ꯌꯥꯝꯈ꯭ꯔꯕ ꯐꯕꯧ ꯉꯥ ꯃꯌꯥꯝ ꯑꯃ ꯂꯛꯄꯗꯨꯗ ꯂꯩꯁꯅꯥ ꯑꯗꯨ ꯏꯟ ꯆꯤꯡꯅ ꯆꯤꯡꯅ ꯅꯨꯡꯉꯥꯏ ꯏꯄꯥꯛꯇ ꯇꯥꯎꯔꯤꯉꯩ ꯃꯍꯥꯛꯀꯤ ꯂꯩꯈꯤꯗ꯭ꯔꯕ ꯃꯕꯣꯛ ꯂꯩꯍꯥꯎꯒꯤ ꯈꯣꯟꯖꯦꯜꯅ, "ꯏꯕꯦꯟꯒꯤ ꯂꯩꯁꯅꯥ, ꯃꯐꯝꯁꯦ ꯊꯥꯗꯣꯛꯇꯨꯅ ꯆꯠꯈ꯭ꯔꯣ꯫ ꯃꯐꯝꯁꯤꯗ ꯅꯪꯅ ꯏꯟ ꯁꯣꯟꯗꯨꯅ ꯂꯩꯔꯕꯗꯤ ꯁꯣꯏꯗꯅ ꯈꯣꯡꯂꯝ ꯑꯁꯤꯗ ꯉꯁꯤꯒꯤ ꯑꯍꯤꯡ ꯑꯁꯤꯗ ꯅꯪ ꯊꯋꯥꯏ ꯃꯥꯡꯕ ꯇꯥꯔꯤ꯫ ꯇꯪꯂꯧ ꯂꯩꯅ ꯊꯦꯡꯖꯤꯜꯂꯛꯂꯕ ꯑꯍꯤꯡꯒꯤ ꯃꯇꯝ ꯑꯁꯤꯗ ꯅꯪꯅ ꯏꯟ ꯁꯣꯜꯂꯤꯕ ꯈꯣꯡꯂꯝꯁꯤꯗꯤ ꯂꯥꯏꯐꯝ ꯇꯤꯟꯐꯝ ꯌꯥꯝꯅ ꯀꯟꯕ ꯃꯐꯝꯅꯤ꯫ ꯆꯠꯂꯨ, ꯂꯩꯁꯅꯥ, ꯆꯠꯂꯨ꯫ ꯃꯐꯝꯁꯤ ꯊꯥꯗꯣꯛꯇꯨꯅ ꯆꯠꯈ꯭ꯔꯣ꯫ ꯅꯪꯒꯤ ꯑꯐꯕ ꯑꯣꯏꯔꯣꯏꯌꯦ꯫ ꯈꯣꯡꯂꯝꯁꯤꯗ ꯂꯥꯏꯔꯦꯟ ꯂꯥꯕ ꯌꯥꯊꯣꯛꯂꯤ꯫ ꯂꯥꯏꯔꯦꯟ ꯃꯇꯨꯡ ꯉꯥ ꯏꯜꯂꯤ꯫ ꯇꯤꯟꯃꯨ ꯐꯠꯇꯕꯅ ꯃꯁꯣꯡ ꯀꯥꯡꯂꯛꯂꯤ꯫ ꯂꯩꯁꯅꯥ, ꯅꯪꯕꯨ ꯆꯠꯈ꯭ꯔꯣ, ꯅꯍꯥꯛꯀꯤ ꯊꯋꯥꯏ ꯃꯥꯡꯗꯅꯕ꯫ ꯑꯁꯨꯝꯅ ꯃꯕꯣꯛ ꯂꯩꯍꯥꯎꯒꯤ ꯈꯣꯟꯖꯦꯜ ꯅꯍꯥꯟ ꯃꯈꯩ ꯑꯁꯨꯛ ꯀꯨꯏꯔꯕ ꯃꯇꯝ ꯑꯁꯤ ꯂꯩꯍꯥꯎꯅ ꯂꯩꯈꯤꯗ꯭ꯔꯕ ꯃꯇꯨꯡ ꯂꯩꯍꯥꯎꯒꯤ ꯈꯣꯟꯖꯦꯜ ꯑꯁꯤ ꯇꯥꯈꯤꯗ꯭ꯔꯕꯅꯤ꯫ ꯑꯗꯨꯕꯨ ꯉꯁꯤꯗꯤ ꯏꯈꯪ ꯈꯪꯍꯧꯗꯅ ꯃꯪꯂ ꯃꯪ ꯅꯠꯇ, ꯇꯥꯏꯕꯪꯂ ꯇꯥꯏꯕꯪ ꯅꯠꯇ, ꯆꯃꯝꯅꯕ ꯑꯃꯗꯤ ꯑꯉꯛꯄꯅ ꯃꯁꯥ ꯑꯗꯨ ꯊꯟꯈ꯭ꯔꯦ꯫ ꯑꯃꯝꯕ ꯇꯪꯂꯧ ꯂꯩꯅ ꯊꯦꯡꯖꯤꯜꯂꯛꯂꯕ ꯅꯨꯃꯤꯗꯥꯡꯒꯤ ꯃꯇꯝ ꯑꯁꯤꯗ ꯂꯩꯁꯅꯥ ꯑꯗꯨ ꯏꯟ ꯁꯣꯟꯕ ꯂꯦꯞꯈ꯭ꯔꯦ꯫ ꯃꯍꯥꯛꯀꯤ ꯅꯥꯄꯗ ꯍꯥꯏꯔꯛꯂꯤꯕ ꯋꯥꯍꯩꯁꯤꯡ ꯑꯗꯨ ꯑꯁꯨꯛꯀꯤ ꯃꯇꯤꯛ ꯃꯌꯦꯛ ꯁꯦꯡꯅ ꯇꯥꯕꯗꯨꯗ ꯍꯥꯏꯁꯨ ꯍꯥꯏꯕꯅꯤ꯫ ꯏꯟ ꯑꯗꯨꯗ ꯌꯥꯝꯈ꯭ꯔꯕ ꯉꯥ ꯃꯌꯥꯝ ꯑꯃ ꯏꯀꯣꯏ ꯀꯣꯏꯅ ꯆꯥꯛꯇꯥꯕ ꯍꯧꯔꯛꯏ꯫ ꯂꯩꯁꯅꯥ ꯃꯕꯦꯜ ꯂꯩꯍꯥꯎꯅ ꯍꯥꯏꯕ ꯑꯗꯨ ꯅꯤꯡꯁꯤꯡꯉꯛꯏ꯫ ꯏꯟ ꯁꯣꯟꯕ ꯑꯗꯨ ꯂꯦꯞꯂꯤ꯫ ꯑꯗꯨꯒ ꯃꯆꯤꯜ ꯑꯗꯨꯗ ꯑꯁꯨꯝꯅ ꯍꯥꯏꯔꯛꯏ, "ꯏꯅꯦ, ꯁꯥꯎ ꯌꯥꯗꯦ꯫ ꯑꯩ ꯌꯨꯝ ꯍꯟꯅꯕ ꯇꯧꯔꯒꯦ꯫ ꯏꯟꯁꯤ ꯁꯣꯟꯗꯤ ꯁꯣꯟꯅꯤꯡꯕꯅꯤ꯫ ꯑꯩꯗꯤ ꯍꯌꯦꯡ ꯑꯌꯨꯛ ꯉꯟꯇꯥꯅ ꯊꯕꯛ ꯀꯌꯥ ꯑꯃꯁꯨ ꯂꯩꯌꯦ꯫ ꯑꯗꯨꯅ ꯋꯥꯔꯧ ꯌꯥꯗꯦ ꯏꯅꯦ꯫ ꯑꯩ ꯐꯕꯧ ꯉꯥꯒ ꯑꯃꯠꯇ ꯍꯦꯛ ꯄꯥꯝꯖꯗ꯭ꯔꯦ꯫ ꯑꯩ ꯆꯠꯂꯒꯦ ꯏꯅꯦ꯫" ꯑꯁꯨꯝꯅ ꯏꯟꯗꯣ ꯁꯤꯟꯅꯒꯦ ꯈꯟꯗꯨꯅ ꯉꯁꯥꯏ ꯅꯨꯄꯤ ꯑꯗꯨꯅ ꯂꯦꯞꯂꯝꯕ ꯃꯄꯥ ꯑꯗꯨꯗ ꯃꯃꯥꯏ ꯑꯗꯨ ꯑꯣꯟꯁꯤꯜꯂꯨꯕꯗ ꯅꯨꯄꯤ ꯑꯗꯨ ꯂꯩꯔꯝꯗ꯭ꯔꯦ꯫ ꯃꯗꯨꯝꯅ ꯇꯧꯕꯗꯨꯗ ꯂꯩꯁꯅꯥ ꯑꯗꯨ ꯃꯊꯟꯇ ꯂꯋꯥꯏ ꯂꯨꯇꯣꯟ ꯁꯥꯠꯈ꯭ꯔꯦ꯫ ꯃꯍꯥꯛꯀꯤ ꯃꯈꯨꯠꯇꯒꯤ ꯏꯟ ꯑꯗꯨ ꯈꯪꯊꯥ ꯊꯥꯗꯈ꯭ꯔꯦ꯫ ꯃꯥꯒꯤ ꯊꯃꯣꯏ ꯊꯝꯕ ꯃꯄꯥ ꯑꯗꯨ ꯇꯝꯅ ꯆꯦꯜꯂꯛꯏ꯫ ꯑꯗꯨꯕꯨ ꯂꯥꯏꯕꯛ ꯊꯤꯕꯗꯤ ꯂꯩꯁꯅꯥ ꯑꯗꯨ ꯃꯥꯒꯤ ꯊꯃꯣꯏ ꯊꯝꯕ ꯃꯄꯥ ꯑꯗꯨ ꯌꯧꯗ꯭ꯔꯤꯉꯩ ꯎꯔꯥ ꯑꯃꯗ ꯃꯈꯣꯡ ꯑꯗꯨ ꯄꯟꯗꯨꯅ ꯇꯨꯁꯟꯈ꯭ꯔꯦ ꯈꯣꯡꯂꯝꯗꯨꯒꯤ ꯃꯌꯥꯗꯨꯗ꯫ ꯂꯩꯁꯅꯥꯅ, "ꯑꯌꯣ ꯏꯃꯥ, ꯑꯁ, ꯑꯩꯗꯤ ꯉꯥꯎꯏꯗꯅ꯫ ꯑꯃꯝ ꯑꯊꯦꯡꯁꯤꯗ ꯑꯩꯗꯤ ꯑꯉꯥꯎꯕꯤ ꯑꯃꯒꯨꯝ ꯏꯇꯣꯝꯇ ꯏꯟ ꯁꯣꯟꯗꯨꯅ ꯂꯩꯔꯤꯕ꯫ ꯃꯤꯌꯥꯝꯅ ꯍꯥꯏꯅꯕꯗꯣ ꯆꯨꯝꯂꯦꯗꯅ꯫ ꯅꯍꯥꯟꯉꯩ ꯑꯩꯗꯤ ꯃꯋꯥ ꯂꯧꯔꯨꯗꯦ꯫ ꯉꯁꯤꯗꯤ ꯅꯨꯃꯤꯠ ꯁꯨꯔꯦꯗꯅ ꯃꯥꯒ ꯊꯦꯡꯅꯔꯕ꯫ ꯏꯔꯦꯜ ꯑꯁꯤꯗ ꯐꯠꯇꯕ ꯂꯥꯏ ꯑꯃ ꯍꯦꯛ ꯍꯦꯛ ꯏꯟ ꯁꯣꯜꯂꯤ ꯍꯥꯏꯕꯗꯣ, ꯊꯦꯡꯅ ꯃꯝꯅ ꯃꯊꯟꯇ ꯍꯜꯂꯛꯄ ꯃꯤꯕꯨ ꯀꯧꯁꯤꯟꯗꯨꯅ ꯃꯍꯥꯛꯅ ꯏꯟ ꯑꯁꯤ ꯁꯣꯜꯍꯜꯂꯤ ꯍꯥꯏꯕꯗꯣ ꯑꯩꯗꯤ ꯋꯥꯔꯤ ꯑꯣꯏꯔꯕꯣꯏ ꯈꯜꯂꯨꯔꯦ꯫ ꯑꯩ ꯁꯦꯜꯍꯧꯕꯅ ꯐꯔꯦ꯫ ꯌꯨꯝ ꯌꯧꯒꯗꯕꯁꯨ ꯌꯥꯝꯃꯛꯇ꯭ꯔꯤ꯫" ꯂꯩꯁꯅꯥ ꯑꯗꯨ ꯑꯁꯤ ꯈꯜꯂꯗꯨꯅ ꯃꯈꯣꯡꯗ ꯌꯦꯠꯂꯤꯕ ꯎꯔꯥ ꯑꯗꯨ ꯂꯧꯊꯣꯛꯅꯕ ꯍꯣꯠꯅꯔꯤꯉꯩ, ꯃꯤꯀꯨꯞ ꯑꯗꯨꯃꯛꯇꯗ ꯏꯔꯦꯟꯗꯨꯒꯤ ꯏꯄꯥꯛ ꯏꯌꯥꯏ ꯃꯊꯛꯇ ꯆꯐꯨ ꯃꯆꯥ ꯃꯆꯥ ꯃꯌꯥꯝ ꯑꯃ ꯇꯥꯎꯊꯔꯛꯏ꯫ ꯏꯔꯦꯟꯗꯨꯗ ꯃꯊꯪ ꯃꯅꯥꯎ ꯅꯥꯏꯅ ꯄꯔꯦꯡ ꯁꯥꯅ ꯆꯐꯨꯁꯤꯡ ꯑꯗꯨ ꯇꯥꯎꯊꯔꯛꯄꯗ, ꯆꯐꯨꯁꯤꯡꯒꯤ ꯃꯅꯨꯡꯗꯨꯗ ꯑꯉꯥꯡ ꯀꯞꯄꯒꯤ ꯃꯈꯣꯜ ꯀꯌꯥ ꯑꯃ ꯈꯣꯡꯂꯝ ꯑꯗꯨ ꯄꯨꯡꯅꯤꯟ ꯅꯤꯟꯈ꯭ꯔꯦ꯫ ꯂꯩꯁꯅꯥ ꯎꯔꯤ ꯌꯦꯠꯂꯤꯕ ꯑꯗꯨ ꯂꯧꯊꯣꯛꯄ ꯇꯣꯛꯈ꯭ꯔꯦ꯫ ꯃꯈꯨꯠ ꯑꯅꯤ ꯑꯗꯨꯅ ꯑꯗꯨꯛ ꯇꯝꯊꯤꯔꯕ ꯑꯉꯥꯡ ꯀꯞꯄꯒꯤ ꯃꯈꯣꯜ ꯑꯗꯨ ꯇꯥꯕ ꯍꯩꯕ ꯉꯝꯗ꯭ꯔꯗꯨꯅ ꯃꯅꯥꯀꯣꯡ ꯃꯦꯟꯁꯤꯟꯈ꯭ꯔꯦ꯫ ꯂꯩꯁꯅꯥ ꯋꯥ ꯉꯥꯡꯕꯒ ꯊꯣꯛꯇꯦ꯫ ꯆꯐꯨꯗꯨꯗꯒꯤ ꯄꯣꯛꯄꯗ ꯉꯥꯏꯔꯤꯕ ꯑꯉꯥꯡ ꯐꯠꯇꯕ ꯃꯌꯥꯝ ꯑꯗꯨ ꯑꯃꯃꯝꯇꯪ ꯑꯣꯏꯅ ꯃꯀꯣꯛꯁꯤꯡ ꯑꯗꯨ ꯂꯤꯊꯣꯔꯛꯏ꯫ ꯑꯗꯨꯒ ꯂꯩꯁꯅꯥꯕꯨ ꯌꯦꯡꯅ ꯑꯁꯨꯝꯅ ꯂꯥꯎꯔꯛꯏ, "ꯑꯩꯒꯤ ꯈꯣꯏꯗꯧ ꯑꯀꯛꯄ ꯄꯤꯌꯣ, ꯑꯩꯒꯤ ꯈꯣꯏꯗꯧ ꯄꯤꯌꯣ꯫ ꯅꯪꯒꯤ ꯅꯕꯦꯟꯗꯧꯅ ꯈꯣꯏꯗꯧꯋꯥ ꯇꯧꯅ ꯑꯩꯒꯤ ꯈꯣꯏꯗꯧ ꯂꯧꯈꯤꯕꯅꯤ꯫ ꯑꯩꯒꯤ ꯈꯣꯏꯗꯧ ꯄꯤꯌꯣ꯫" ꯑꯁꯨꯝꯅ ꯑꯉꯥꯡ ꯐꯠꯇꯕ ꯃꯌꯥꯝ ꯑꯗꯨꯅ ꯂꯩꯁꯅꯥꯗ ꯃꯈꯣꯏꯒꯤ ꯑꯀꯛꯄ ꯈꯣꯏꯗꯧꯁꯤꯡ ꯑꯗꯨ ꯄꯤꯌꯨ ꯍꯥꯏꯗꯨꯅ ꯍꯟꯕ ꯂꯩꯇꯅ ꯀꯞꯇꯨꯅ ꯅꯤꯡꯉꯥꯏ ꯇꯧꯔꯛꯏ꯫ ꯂꯩꯁꯅꯥ ꯃꯅꯥꯀꯣꯡ ꯃꯦꯜꯂꯝꯕꯗꯒꯤ ꯑꯀꯤꯕꯅ ꯃꯁꯥ ꯑꯗꯨ ꯍꯦꯟꯃꯟꯈꯤꯕꯅ ꯎꯔꯥ ꯑꯗꯨ ꯂꯧꯊꯣꯛꯅꯕ ꯑꯃꯨꯛ ꯍꯣꯠꯅꯔꯛꯏ꯫ ꯑꯗꯨꯒꯤ ꯃꯊꯛꯇ ꯃꯈꯣꯡ ꯑꯗꯨ ꯇꯤꯡꯈꯪꯅꯁꯨ ꯌꯨꯈ꯭ꯔꯤ꯫ ꯂꯩꯁꯅꯥ ꯋꯥꯈꯜ ꯇꯥꯔꯝꯗꯦ꯫ ꯀꯣꯏꯂꯥꯎ ꯂꯥꯎꯒꯁꯨ ꯊꯦꯡꯖꯤꯜꯂꯛꯄ ꯃꯇꯝ ꯑꯣꯏꯕꯅ ꯀꯅꯥꯅꯁꯨ ꯇꯥꯕꯤꯔꯣꯏ ꯈꯟꯗꯨꯅ ꯇꯧꯐꯝ ꯈꯪꯗ ꯂꯩꯈ꯭ꯔꯦ꯫ ꯍꯟꯗꯛꯃꯨꯛꯇꯤ ꯂꯩꯁꯅꯥꯒꯤ ꯃꯁꯥ ꯑꯗꯨ ꯊꯧꯅꯥ ꯑꯃꯒ ꯂꯣꯏꯅꯗꯨꯅ ꯃꯕꯣꯛ ꯂꯩꯍꯥꯎꯒꯤ ꯃꯃꯤꯡ ꯄꯟꯗꯨꯅ ꯃꯈꯣꯡꯗ ꯌꯦꯠꯂꯤꯕ ꯎꯔꯥ ꯑꯗꯨ ꯂꯧꯊꯣꯔꯛꯏ꯫ ꯑꯗꯨꯝꯅ ꯇꯧꯔꯤꯉꯩ ꯆꯐꯨ ꯃꯅꯨꯡ ꯑꯗꯨꯗ ꯌꯥꯎꯔꯤꯕ ꯑꯉꯥꯡ ꯐꯠꯇꯕꯁꯤꯡ ꯑꯗꯨꯅ ꯆꯐꯨꯗꯨꯗꯒꯤ ꯊꯣꯔꯛꯏ꯫ ꯑꯗꯨꯒ ꯏꯁꯤꯡ ꯏꯄꯥꯛ ꯏꯌꯥꯏ ꯑꯗꯨꯗ ꯉꯥꯅꯨꯅ ꯏꯔꯣꯏꯗꯨꯅ ꯁꯥꯟꯅꯕꯒꯨꯝ ꯑꯉꯥꯡ ꯃꯆꯥꯁꯤꯡꯒꯤ ꯃꯈꯨꯠ ꯃꯆꯥꯁꯤꯡ ꯑꯗꯨꯅ ꯏꯔꯣꯏꯔꯒ ꯑꯃꯗꯤ ꯃꯈꯣꯡ ꯃꯆꯥꯁꯤꯡ ꯑꯗꯨꯅ ꯐ꯭ꯔꯤꯡ ꯐ꯭ꯔꯤꯡ ꯀꯥꯎꯔꯒ ꯏꯄꯥꯛ ꯏꯔꯦꯜ ꯑꯗꯨꯗ ꯂꯥꯟꯊꯣꯔꯛꯏ꯫ ꯂꯩꯁꯅꯥꯅ ꯂꯩꯔꯤꯕ ꯏꯔꯦꯜ ꯑꯗꯨꯒꯤ ꯂꯩꯔꯥꯏ ꯃꯄꯥꯜꯗꯨꯗ ꯂꯩꯁꯅꯥ ꯑꯗꯨ ꯃꯗꯨ ꯎꯕꯗ ꯃꯤꯍꯨꯜ ꯆꯤꯡꯒꯨꯝ ꯆꯦꯡꯒꯥꯟꯅꯔꯛꯏ꯫ ꯂꯩꯁꯅꯥꯒꯤ ꯃꯈꯣꯡ ꯑꯗꯨ ꯌꯥꯜꯂꯒ ꯑꯉꯥꯡꯁꯤꯡ ꯑꯗꯨꯅ ꯏꯔꯦꯜꯗꯨꯗ ꯄꯨꯊꯅꯕ ꯀꯟꯅ ꯍꯣꯠꯅꯔꯛꯏ꯫ ꯂꯩꯁꯅꯥ ꯁꯝꯅꯥꯗ ꯂꯤꯠꯈ꯭ꯔꯦ꯫ ꯑꯉꯥꯡꯁꯤꯡ ꯑꯗꯨꯅ ꯃꯍꯥꯛꯄꯨ ꯆꯦꯜꯂꯤꯕ ꯈꯣꯡꯂꯝ ꯃꯆꯥꯗꯨꯒꯤ ꯏꯔꯦꯜ ꯑꯗꯨꯗ ꯆꯤꯡꯊꯕ ꯅꯪꯍꯧꯗ꯭ꯔꯦ꯫ ꯂꯩꯁꯅꯥ ꯑꯗꯨ ꯆꯦꯟꯈꯤꯕꯅ ꯍꯥꯟꯈ꯭ꯔꯦ꯫ ꯊꯨꯅ ꯌꯥꯡꯅ ꯃꯍꯥꯛꯀꯤ ꯊꯥꯎꯃꯩ ꯂꯩꯔꯤꯕ ꯃꯄꯥ ꯑꯗꯨ ꯇꯝꯅ ꯆꯦꯟꯁꯤꯜꯂꯛꯏ꯫ ꯃꯈꯨꯠꯇꯨꯗ ꯊꯥꯎꯃꯩ ꯑꯗꯨ ꯈꯪꯄꯥꯏ ꯄꯥꯏꯈꯠꯂꯤ꯫ ꯃꯌꯨꯝ ꯌꯧꯅꯕ ꯈꯣꯡꯂꯝ ꯑꯗꯨ ꯅꯥꯊꯩꯔꯝ ꯆꯦꯜꯂꯛꯏ꯫ ꯑꯁꯣꯝꯗꯅ ꯂꯩꯔꯥꯏ ꯃꯄꯥꯜ ꯑꯗꯨꯗ ꯑꯉꯥꯡ ꯐꯠꯇꯕ ꯃꯌꯥꯝ ꯑꯗꯨ ꯍꯧꯅꯗꯨꯅ ꯋꯥ ꯋꯥ ꯀꯞꯄꯤ꯫ ꯃꯈꯣꯡ ꯃꯈꯨꯠꯁꯤꯡ ꯑꯗꯨ ꯁꯥꯡꯅ ꯇꯤꯡꯊꯣꯛꯄ ꯌꯥꯎ, ꯐꯤꯗ꯭ꯔꯤꯡ ꯐꯤꯗ꯭ꯔꯤꯡ ꯀꯥꯎꯕ ꯌꯥꯎ, ꯈꯣꯡꯂꯝ ꯑꯗꯨꯗ ꯃꯈꯣꯏꯅ ꯀꯞꯄꯒꯤ ꯃꯈꯣꯜꯇꯅ ꯄꯨꯡꯅꯤꯟ ꯅꯤꯜꯍꯧꯔꯤ꯫ ꯃꯈꯣꯏ ꯃꯁꯦꯟ ꯃꯥꯟꯅꯅ ꯑꯃꯨꯛꯇꯗ ꯃꯆꯤꯜ ꯑꯗꯨꯗ ꯑꯁꯨꯝꯅ ꯁꯣꯜꯂꯤ, "ꯉꯥꯏꯈꯨꯑꯣ, ꯆꯦꯟꯈꯤꯕ ꯌꯥꯔꯣꯏ꯫ ꯑꯩꯈꯣꯏꯒꯤ ꯈꯣꯏꯗꯧ ꯄꯤꯌꯣ, ꯑꯩꯈꯣꯏꯒꯤ ꯈꯣꯏꯗꯧ ꯄꯤꯔꯝꯈꯣ, ꯄꯤꯗꯅ ꯆꯠꯄ ꯌꯥꯔꯣꯏꯌꯦ꯫" ꯂꯩꯁꯅꯥ ꯑꯉꯥꯡꯁꯤꯡ ꯑꯗꯨꯅ ꯑꯗꯨꯝꯅ ꯀꯞꯅ ꯀꯞꯅ ꯃꯆꯤꯜꯗꯒꯤ ꯊꯣꯔꯛꯂꯤꯕꯁꯤꯡ ꯑꯗꯨ ꯇꯥꯔꯒ ꯃꯁꯥ ꯑꯗꯨ ꯊꯀꯠꯄ ꯍꯦꯟꯈꯤꯕꯅꯤ꯫ ꯂꯩꯁꯅꯥ ꯑꯃꯝꯕ ꯑꯗꯨꯗ ꯃꯌꯨꯝ ꯌꯧꯅꯕ ꯂꯥꯛꯄꯗ ꯎꯆꯤꯟ ꯅꯥꯆꯤꯟꯅ ꯃꯌꯨꯝ ꯌꯧꯔꯛꯂꯤ꯫ ꯌꯨꯝ ꯍꯦꯛ ꯌꯧꯕꯒ ꯊꯣꯡꯒꯤ ꯅꯥꯇꯩ ꯀꯥꯡꯈ꯭ꯔꯤ꯫ ꯑꯗꯨꯒ ꯊꯣꯡꯒꯤ ꯄꯣꯔꯣꯟ ꯑꯗꯨ ꯆꯦꯖꯦꯠꯅ ꯂꯣꯟꯁꯤꯟꯗꯨꯅ ꯊꯣꯡꯖꯤꯜ ꯃꯄꯥꯜ ꯑꯗꯨꯗ ꯇꯨꯃꯤꯟꯅ ꯇꯥꯁꯤꯟꯗꯨꯅ ꯂꯦꯇꯔꯟ ꯑꯗꯨ ꯊꯣꯡꯖꯤꯜ ꯃꯄꯥ ꯑꯗꯨꯗ ꯊꯝꯂꯒ ꯁꯣꯔ ꯍꯣꯟꯗꯣꯛꯏ꯫ ꯂꯩꯁꯅꯥ ꯑꯗꯨ ꯍꯨꯃꯥꯡ ꯍꯟꯗꯣꯛꯏ꯫ ꯉꯥꯏꯍꯥꯛ ꯊꯣꯡꯖꯤꯜ ꯄꯥꯟꯗꯨꯗ ꯐꯝꯂꯝꯂꯒ ꯑꯗꯨꯝꯅꯗꯤ ꯂꯩꯊꯣꯛꯄ ꯌꯥꯗꯕꯅ ꯆꯥꯛꯈꯨꯝꯗ ꯆꯪꯉꯛꯏ꯫ ꯄꯨꯟ ꯃꯆꯥꯒꯤ ꯃꯅꯨꯡꯗꯒꯤ ꯏꯁꯤꯡ ꯑꯏꯪꯕ ꯈꯨꯖꯥꯏ ꯑꯃ ꯀꯜꯂꯒ ꯊꯛꯏ꯫ ꯍꯧꯖꯤꯛꯇꯤ ꯃꯁꯥ ꯑꯗꯨ ꯇꯞꯅ ꯇꯞꯅ ꯏꯪꯊꯔꯛꯏ꯫ ꯃꯤꯍꯨꯜ ꯃꯐꯝ ꯇꯥꯈ꯭ꯔꯤ ꯏꯁꯤꯡ ꯑꯗꯨ ꯊꯛꯂꯨꯕꯗꯒꯤ꯫ ꯑꯗꯨꯕꯨ ꯋꯥ ꯉꯥꯡꯕꯗꯤ ꯊꯣꯛꯇ꯭ꯔꯤ, ꯑꯀꯤꯕꯁꯤꯡ ꯑꯗꯨꯅ ꯍꯦꯟꯃꯟꯈꯤꯕꯅ꯫ ꯑꯗꯨꯕꯨ ꯃꯄꯨꯛꯅꯤꯡꯗꯤ ꯅꯨꯡꯁꯤꯔꯛꯏ꯫ ꯃꯥꯒꯤꯅꯤ ꯍꯟꯅ ꯌꯦꯡꯕꯗ ꯀꯅꯥ ꯂꯩꯇ꯭ꯔꯕꯗꯨꯗ ꯍꯔꯥꯎ ꯍꯔꯥꯎ ꯃꯃꯥ ꯃꯆꯥꯇ ꯂꯩꯖꯔꯝꯕ ꯃꯃꯥꯅ ꯃꯥꯕꯨ ꯍꯨꯟꯗꯣꯛꯇꯨꯅ ꯆꯠꯈ꯭ꯔꯕꯗ, ꯃꯃꯥ ꯃꯆꯥ ꯀꯩꯊꯦꯜ ꯍꯜꯂꯛꯄ ꯈꯨꯗꯤꯡ ꯑꯔꯩ ꯂꯩꯇ ꯇꯥꯊꯣꯛ ꯇꯥꯁꯤꯟ ꯇꯧꯗꯨꯅ, ꯍꯥꯎꯕ ꯍꯥꯎꯇꯕ ꯊꯤꯗꯅ ꯅꯨꯃꯤꯗꯥꯡ ꯆꯔꯥ ꯊꯣꯡꯗꯨꯅ ꯆꯥꯃꯤꯟꯅꯕ ꯑꯗꯨ ꯉꯁꯤꯗꯤ ꯆꯥꯛꯈꯨꯝ ꯑꯁꯤꯗ ꯆꯥꯗꯕꯗꯒꯤ ꯆꯔꯤ ꯇꯠꯂꯕ ꯊꯕꯛ ꯋꯥꯅ ꯁꯨꯔꯨꯕꯒꯤ ꯆꯥꯛ ꯂꯥꯝꯕꯒꯤ ꯑꯋꯥꯕ, ꯑꯀꯤ ꯑꯈꯪ ꯃꯔꯛ ꯑꯗꯨꯗ ꯆꯦꯜꯂꯛꯄꯒꯤ ꯆꯣꯛꯊꯕ ꯀꯌꯥ ꯑꯁꯤꯅ ꯂꯩꯁꯅꯥ ꯑꯗꯨ ꯃꯗꯣꯝ ꯇꯥꯡꯂꯧ ꯂꯣꯏꯅ ꯊꯦꯡꯖꯤꯜꯂꯛꯂꯕ ꯃꯇꯝ ꯑꯁꯤꯗ ꯄꯦꯟꯅ ꯀꯞꯆꯩ꯫ ꯀꯞꯈꯩ ꯀꯞꯂꯒ ꯑꯃꯨꯛ ꯃꯊꯟꯇ ꯑꯁꯨꯝꯅ ꯁꯣꯜꯂꯤ, "ꯀꯔꯥꯏꯗꯒꯤ ꯑꯐꯠꯇꯕ ꯑꯉꯥꯡꯁꯤꯡꯅꯣ? ꯀꯔꯤꯒꯤꯅꯣ ꯃꯈꯣꯏꯅ ꯉꯁꯥꯏ ꯃꯈꯣꯏ ꯃꯌꯥꯝ ꯆꯪꯗꯨꯅ ꯑꯩꯒꯤ ꯏꯐꯝꯗ ꯈꯣꯏꯗꯧ ꯄꯤꯌꯨ ꯍꯥꯏꯔꯤꯕ? ꯈꯣꯏꯗꯧ, ꯀꯔꯤꯒꯤꯅꯣ ꯃꯈꯣꯏꯅ ꯑꯩꯒꯤ ꯏꯐꯝꯗ ꯈꯣꯏꯗꯧ ꯊꯧꯔꯤꯕ?" ꯑꯁꯤ ꯍꯥꯏꯔꯒ ꯂꯩꯁꯅꯥ ꯑꯗꯨ ꯋꯥꯈꯜ ꯑꯃ ꯂꯥꯛꯏ꯫ ꯑꯃꯟꯕ ꯑꯃꯨꯕ ꯃꯆꯨꯒꯤ ꯇꯔꯪ ꯃꯆꯥ ꯑꯗꯨ ꯅꯤꯡꯁꯤꯡꯉꯛꯏ꯫ ꯑꯃꯟꯕ ꯑꯃꯨꯕ ꯇꯔꯪ ꯑꯗꯨꯒꯤ ꯃꯅꯨꯡꯗ ꯌꯥꯎꯕ ꯂꯥꯏꯔꯤꯛ ꯃꯌꯥꯝ, ꯇꯔꯪ ꯑꯗꯨ ꯃꯃꯥꯅ ꯆꯦꯛꯁꯤꯟꯅ ꯂꯥꯏꯅꯤꯡꯊꯧ ꯀꯥ ꯑꯗꯨꯗ ꯊꯝꯂꯝꯕꯅꯤ꯫ ꯂꯩꯁꯅꯥ ꯆꯥꯛꯈꯨꯝꯂꯣꯝꯗꯒꯤ ꯂꯥꯏꯅꯤꯡꯊꯧ ꯀꯥ ꯂꯩꯔꯤꯕ ꯑꯗꯣꯝꯗ ꯆꯪꯉꯛꯏ꯫ ꯃꯈꯨꯠꯇꯨꯗ ꯊꯥꯎꯃꯩ ꯑꯃ ꯄꯥꯏ꯫ ꯊꯥꯎꯃꯩ ꯑꯗꯨ ꯃꯐꯝ ꯆꯥꯅ ꯊꯅꯝꯂꯒ ꯑꯃꯨꯕ ꯑꯃꯟꯕ ꯇꯔꯪ ꯑꯗꯨ ꯂꯩꯁꯅꯥꯅ ꯍꯥꯡꯗꯣꯛꯂꯨꯔꯤ꯫ ꯂꯩꯁꯅꯥꯅ ꯑꯃꯟꯕ ꯇꯔꯪ ꯑꯗꯨ ꯍꯥꯡꯗꯣꯛꯂꯨꯕꯗ ꯂꯥꯏꯔꯤꯛ ꯑꯃꯈꯛꯇꯗꯒꯤ ꯍꯦꯟꯅ ꯌꯥꯎꯔꯝꯗ꯭ꯔꯤ꯫ ꯌꯥꯝꯗ꯭ꯔꯕꯗ ꯇꯣꯉꯥꯟ ꯇꯣꯉꯥꯟꯕ ꯂꯥꯏꯔꯤꯛ ꯇꯔꯦꯠꯇꯤ ꯂꯩꯕꯅꯤ꯫ ꯂꯩꯁꯅꯥꯅ, "ꯍꯩꯃꯥ, ꯑꯁꯤꯗꯤ ꯀꯃꯥꯏꯅ ꯇꯧꯔꯤꯕꯅꯣ? ꯑꯁꯤꯒꯤ ꯇꯔꯪꯁꯤꯒꯤ ꯃꯅꯨꯡꯗ ꯌꯥꯎꯕ ꯂꯥꯏꯔꯤꯛꯇꯤ ꯇꯔꯦꯠꯅꯤ꯫ ꯂꯥꯏꯔꯤꯛꯁꯤꯗꯤ ꯃꯩꯇꯩ ꯌꯨꯝꯁꯥꯔꯣꯜ ꯀꯧꯕ ꯂꯥꯏꯔꯤꯛꯅꯤ꯫ ꯇꯔꯪ ꯑꯃꯨꯕꯁꯤꯒꯤ ꯃꯅꯨꯡꯗ ꯌꯥꯎꯕ ꯑꯇꯩ ꯂꯥꯏꯔꯤꯛꯁꯤꯡ ꯑꯗꯨꯅ ꯀꯔꯥꯏꯗ ꯆꯠꯈ꯭ꯔꯕꯅꯣ? ꯃꯥꯡꯕꯒꯤ ꯃꯔꯝꯁꯤ ꯏꯆꯥ ꯆꯥꯗꯦꯗ ꯇꯧꯔꯤꯁꯤ꯫ ꯃꯥꯡꯐꯝꯗꯤ ꯊꯣꯛꯇꯦ꯫ ꯑꯃꯟꯕ ꯂꯥꯏꯔꯤꯛꯁꯤꯡ ꯑꯗꯨ ꯀꯅꯥꯃꯠꯇꯅ ꯍꯦꯛ ꯂꯧꯕꯗꯤ ꯉꯝꯂꯣꯏ꯫ ꯑꯩꯅ ꯆꯤꯡꯅꯗꯣꯏ ꯃꯤꯁꯤ ꯀꯅꯥꯅꯣ? ꯂꯥꯏꯔꯤꯛꯁꯤꯡ ꯑꯁꯤ ꯍꯨꯔꯥꯟꯕ ꯑꯃꯗꯤ ꯌꯥꯎꯔꯤ꯫ ꯅꯠꯇ꯭ꯔꯒꯅ ꯏꯃꯥꯅ ꯍꯨꯔꯥꯟꯗꯨꯅ ꯄꯨꯈ꯭ꯔꯕ ꯖꯥꯠꯂꯥ? ꯂꯥꯏꯔꯤꯛꯁꯤꯒꯤ ꯃꯔꯝꯗ ꯈꯪꯕꯗꯤ ꯏꯃꯥꯒ ꯑꯩ ꯈꯛꯇꯅꯤ꯫ ꯑꯩꯈꯣꯏ ꯑꯅꯤꯗꯒꯤ ꯍꯦꯟꯅ ꯀꯅꯥꯁꯨ ꯈꯪꯒꯗꯕ ꯅꯠꯇꯦ꯫ ꯃꯥꯅꯤ, ꯑꯩꯅ ꯆꯤꯡꯅꯔꯤꯕꯁꯤ ꯁꯣꯏꯗꯅ ꯑꯣꯏꯒꯅꯤ꯫ ꯑꯩꯒꯤ ꯏꯃꯥ ꯑꯣꯏꯒꯅꯤ꯫ ꯑꯩꯒꯤ ꯏꯃꯥ ꯅꯠꯇꯅ ꯀꯅꯥ ꯂꯩꯔꯣꯏ ꯂꯥꯏꯔꯤꯛꯁꯤꯡ ꯑꯁꯤ ꯂꯧꯊꯣꯛꯄꯗꯤ꯫ ꯂꯥꯏꯔꯤꯛꯁꯤꯡꯗꯨꯒꯤ ꯃꯔꯛꯇ ꯈꯣꯏꯗꯧ ꯋꯥ ꯀꯧꯕ ꯂꯥꯏꯔꯤꯛ ꯑꯃꯗꯤ ꯌꯥꯎꯈꯤꯕꯅꯤ꯫ ꯑꯗꯨꯒꯤ ꯂꯥꯏꯔꯤꯛꯇꯨ ꯄꯥꯔꯕꯗꯤ ꯐꯠꯇꯕ ꯑꯉꯥꯡꯁꯤꯡꯁꯤꯅ ꯍꯥꯏꯔꯤꯕꯁꯤꯡ ꯑꯁꯤ, ꯑꯩꯒꯤ ꯏꯐꯝꯗ ꯈꯣꯏꯗꯧ ꯄꯤꯌꯨ ꯍꯥꯏꯔꯤꯕꯁꯤ ꯃꯔꯝ ꯁꯣꯏꯗꯅ ꯈꯪꯒꯅꯤ꯫ ꯑꯗꯨꯕꯨ ꯏꯃꯥꯅ ꯃꯁꯥꯒꯤ ꯌꯨꯝꯗ ꯂꯩꯕ ꯂꯥꯏꯔꯤꯛ ꯑꯃꯕꯨ ꯍꯦꯛꯇ ꯀꯔꯝꯅꯗꯤ ꯍꯨꯔꯥꯟꯒꯗꯕꯅꯣ? ꯃꯆꯥ ꯑꯃ ꯑꯣꯏꯅ ꯑꯩꯗꯤ ꯇꯁꯦꯡꯅ ꯑꯉꯛꯄ ꯐꯥꯎꯔꯤ꯫ ꯂꯥꯏꯔꯤꯛꯁꯤꯗ ꯅꯠꯇꯦ, ꯑꯇꯣꯞꯄ ꯅꯨꯡꯁꯤ ꯂꯥꯡ ꯀꯧꯕ, ꯅꯨꯡꯁꯤ ꯅꯤꯉꯣꯜꯒꯤ ꯂꯩꯋꯥ ꯇꯤꯟꯋꯥ ꯌꯥꯎꯕ, ꯄꯤꯛ ꯊꯟꯅ ꯌꯥꯎꯕ ꯂꯥꯏꯔꯤꯛ ꯑꯃꯁꯨ ꯂꯩꯕꯅꯤ꯫ ꯃꯗꯨꯁꯨ ꯌꯥꯎꯔꯝꯗ꯭ꯔꯤ꯫ ꯂꯩꯁꯅꯥ ꯋꯥꯈꯜ ꯃꯌꯥꯝ ꯑꯃ ꯈꯜꯂꯤ꯫ ꯋꯥꯈꯜ ꯈꯟꯅ ꯈꯟꯅ ꯃꯍꯥꯛꯀꯤ ꯈꯥꯎ ꯌꯥꯟꯐꯝ ꯑꯗꯨꯗ ꯈꯥꯎ ꯑꯗꯨ ꯌꯥꯟꯁꯤꯟꯈ꯭ꯔꯦ꯫ ꯃꯆꯤꯜ ꯑꯗꯨꯗ ꯑꯃꯨꯛꯁꯨ ꯑꯁꯨꯝꯅ ꯁꯣꯜꯂꯤ, "ꯏꯃꯥꯅ ꯑꯩꯕꯨ ꯍꯨꯟꯗꯣꯛꯇꯨꯅ ꯊꯝꯂꯝꯂꯕꯁꯨ ꯑꯩꯗꯤ ꯌꯨꯝ ꯂꯦꯞꯇꯕ ꯌꯥꯗꯦ꯫ ꯑꯗꯨꯕꯨ ꯃꯤꯅꯨꯡꯁꯤ ꯈꯪꯗ꯭ꯔꯕꯤ ꯃꯍꯥꯛꯄꯨ ꯏꯆꯤꯜ ꯑꯁꯤꯅꯗꯤ ꯍꯟꯗꯛ ꯃꯄꯣꯛ ꯑꯁꯤꯃꯒꯤꯗꯤ ꯏꯃꯥ ꯍꯥꯏꯗꯨꯅ ꯑꯃꯨꯛ ꯍꯟꯅ ꯀꯧꯔꯔꯣꯏ꯫ ꯃꯥꯅ ꯑꯩꯕꯨ ꯂꯪꯊꯣꯛꯄꯤꯔꯝꯂꯕꯁꯨ ꯑꯩ ꯍꯧꯖꯤꯛꯇꯤ ꯆꯥꯎꯕ ꯁꯥꯔꯦ ꯐꯥꯔꯦ꯫ ꯑꯩꯁꯨ ꯉꯝꯅꯕ ꯑꯩꯒꯤ ꯄꯨꯟꯁꯤ ꯁꯤꯟꯊꯥ ꯁꯨꯗꯨꯅ ꯌꯨꯝ ꯄꯨꯕ ꯉꯝꯅꯕ ꯍꯣꯠꯅꯒꯅꯤ꯫ ꯑꯩꯁꯨ ꯂꯩꯍꯥꯎꯒꯤ ꯃꯆꯨꯅꯤ꯫ ꯁꯣꯟꯊꯔꯛꯄ ꯃꯇꯝꯗ ꯑꯕꯣꯛ ꯂꯩꯍꯥꯎ, ꯅꯪꯅ ꯑꯩꯒꯤ ꯊꯧꯅꯥ ꯑꯣꯏꯕꯤꯌꯨꯀꯣ꯫ ꯀꯥꯟꯅꯗꯦ꯫ ꯑꯩ ꯉꯁꯤꯗꯤ ꯅꯨꯃꯤꯗꯥꯡꯒꯤ ꯆꯥꯛ ꯆꯥꯔꯔꯣꯏꯒꯦ꯫ ꯊꯦꯡꯁꯨ ꯊꯦꯡꯂꯤ꯫ ꯃꯇꯝꯁꯤ ꯑꯥ ꯌꯧꯔꯦ꯫ ꯍꯌꯦꯡꯁꯨ ꯌꯥꯍꯧ ꯉꯟꯗꯕ ꯌꯥꯔꯣꯏ꯫ ꯈꯥꯒꯤ ꯂꯩꯍꯥꯎ ꯃꯁꯥ ꯑꯁꯤ ꯃꯃꯥꯡ ꯊꯪꯕ ꯏꯪꯈꯣꯜꯒꯤ ꯁꯔꯨꯛꯁꯤꯗ ꯐꯖꯅ ꯊꯥꯔꯒꯦ ꯍꯌꯦꯡ ꯑꯗꯨꯝ꯫ ꯉꯁꯤꯒꯤꯗꯤ ꯑꯩ ꯇꯨꯝꯅꯕ ꯇꯧꯔꯒꯦ꯫ ꯌꯥꯍꯧ ꯊꯦꯡꯕꯁꯨ ꯌꯥꯔꯣꯏ꯫" ꯑꯁꯤ ꯍꯥꯏꯔꯗꯨꯅ ꯂꯩꯍꯥꯎ ꯑꯗꯨ ꯃꯍꯥꯛꯀꯤ ꯀꯥ ꯑꯗꯨꯗ ꯊꯣꯡ ꯊꯣꯡꯅꯥꯎꯁꯤꯡ ꯑꯗꯨ ꯄꯣꯔꯣꯟ ꯆꯦꯠꯅ ꯂꯣꯜꯂꯕ꯭ꯔꯥ ꯑꯁꯤ ꯍꯥꯏꯗꯨꯅ ꯌꯦꯡꯂꯝꯂꯒ ꯇꯨꯝꯕ ꯆꯪꯈ꯭ꯔꯦ꯫ ꯇꯥꯡꯂꯧ ꯂꯩꯅ ꯊꯦꯡꯖꯤꯜꯂꯛꯂꯕ ꯃꯤꯁꯤꯛ ꯃꯤꯔꯥꯎꯈꯣꯜ ꯇꯥꯗ꯭ꯔꯕ ꯑꯍꯤꯡꯒꯤ ꯃꯇꯝꯁꯤꯗ ꯂꯩꯀꯥꯏ ꯑꯁꯤꯃꯛꯇꯗ ꯂꯩꯕ ꯍꯌꯦꯡꯇ ꯉꯥꯏꯔꯕꯤ ꯅꯥꯎꯄꯣꯔꯤꯕꯤ ꯇꯣꯝꯕꯤꯒꯤ ꯃꯃꯧ ꯅꯨꯄꯤ ꯂꯥꯏꯖ ꯑꯗꯨ ꯂꯦꯡꯉꯤ ꯊꯤꯜꯂꯤ ꯍꯥꯏꯗꯨꯅ ꯑꯍꯤꯡ ꯑꯗꯨꯃꯛꯇꯗ ꯇꯧꯔꯛꯏ꯫ ꯇꯣꯝꯕꯤ ꯍꯣꯏꯒꯤ ꯌꯨꯝꯒ ꯂꯩꯁꯅꯥ ꯍꯣꯏꯒꯤ ꯌꯨꯝꯒꯗꯤ ꯊꯣꯡꯒꯥꯟ ꯃꯔꯤ ꯈꯛꯇꯅꯤ ꯂꯥꯞꯅꯔꯤꯕ ꯑꯗꯨ꯫ ꯑꯍꯤꯡ ꯑꯗꯨꯗ ꯃꯃꯧ ꯅꯨꯄꯤ ꯑꯗꯨꯅ ꯂꯦꯡꯉꯤ ꯊꯤꯜꯂꯤ ꯍꯥꯏꯗꯨꯅ ꯇꯧꯕꯗꯨꯗ ꯇꯣꯝꯕꯤꯒꯤ ꯃꯁꯥ ꯑꯗꯨ ꯂꯩꯐꯝ ꯆꯥꯐꯝ ꯈꯪꯗ꯭ꯔꯤ꯫ ꯇꯣꯝꯕꯤꯅ ꯏꯃꯨꯡ ꯑꯗꯨꯗ ꯂꯩꯕ ꯃꯤ ꯑꯃꯗ ꯍꯦꯛꯇ ꯌꯦꯡꯅ ꯌꯦꯡꯅ ꯑꯁꯨꯝꯅ ꯍꯥꯏꯔꯛꯏ, "ꯅꯣꯏꯕꯨ ꯀꯅꯥ ꯀꯅꯥ ꯂꯩꯒꯦ? ꯁꯤꯂꯩꯕ, ꯊꯥꯅꯤꯜ, ꯆꯠꯂꯣ꯫ ꯊꯔꯣꯏꯖꯝꯗꯒꯤ ꯃꯌꯣꯛꯅꯕꯤ ꯃꯥꯏꯕꯤ ꯍꯦꯃꯣꯂꯇꯥ ꯀꯧꯔꯨꯆꯣ꯫ ꯆꯠꯂꯣ꯫ ꯀꯣꯊꯗꯨꯅ ꯂꯩꯕ ꯌꯥꯕ ꯅꯠꯇꯦ꯫" ꯇꯣꯝꯕꯤꯒꯤ ꯋꯥꯗꯨ ꯇꯥꯕꯗ ꯁꯤꯂꯩꯕꯅ, "ꯍꯣꯏ ꯏꯃꯥ, ꯑꯩꯈꯣꯏ ꯀꯧꯔꯨꯈꯤꯒꯦ꯫" ꯑꯁꯤ ꯍꯥꯏꯔꯝꯂꯒ ꯈꯨꯠꯇ ꯊꯥꯎꯃꯩ ꯄꯥꯏ ꯊꯣꯡꯒꯥꯜꯂꯣꯝꯗ ꯊꯣꯛꯂꯛꯏ꯫ ꯊꯔꯣꯏꯖꯝ ꯍꯥꯏꯕ ꯊꯪꯅꯅ ꯂꯩꯕ ꯈꯨꯜ ꯑꯗꯨ ꯌꯧꯅꯕ ꯍꯥꯏꯗꯅ꯫ ꯑꯍꯤꯡ ꯑꯗꯨꯃꯛꯇꯗ ꯂꯩꯀꯥꯏ ꯑꯗꯨꯗꯒꯤ ꯃꯈꯥꯔꯣꯝ ꯊꯪꯕꯗ ꯂꯩꯕ ꯌꯨꯝ ꯑꯃꯟꯕ ꯏꯅ ꯀꯨꯞꯄ ꯑꯃꯒꯤ ꯃꯅꯨꯡꯗ ꯍꯅꯨꯕꯤ ꯄꯣꯛꯅ ꯄꯨꯡꯉꯧ ꯉꯧꯕꯤ ꯑꯃꯅ ꯃꯁꯝ ꯏꯐ ꯐ, ꯃꯈꯨꯠ ꯑꯗꯨꯗ ꯈꯝꯕꯤ ꯑꯅꯤ ꯄꯥꯏ, ꯂꯩꯅ ꯂꯩꯅ ꯖꯒꯣꯏ ꯁꯥꯔꯤꯕ ꯑꯗꯨ꯫ ꯍꯅꯨꯕꯤ ꯑꯗꯨꯅ ꯃꯆꯤꯜ ꯑꯗꯨꯗ ꯑꯁꯨꯝꯅ ꯍꯥꯏ, "ꯑꯩꯒꯤ ꯄꯨꯟꯁꯤ ꯆꯦꯡꯖꯦꯜ ꯄꯤꯌꯣ, ꯑꯩꯒꯤ ꯄꯨꯟꯁꯤ ꯆꯦꯡꯖꯦꯜ꯫ ꯈꯣꯏꯗꯧ ꯅꯪꯕꯨ ꯊꯕꯠ ꯊꯥꯡꯖꯗ ꯌꯥꯟꯕ ꯋꯥꯗꯒꯤ ꯁꯥꯕ ꯄꯩꯌꯥ ꯇꯔꯦꯠ ꯑꯁꯤꯅ ꯅꯪꯕꯨ ꯀꯛꯂꯕꯅꯤ꯫ ꯅꯪꯒꯤ ꯌꯥꯏꯕꯤ ꯊꯋꯥꯏ ꯑꯗꯨꯅ ꯑꯩꯒꯤ ꯏꯁꯥꯗ ꯃꯍꯨꯠ ꯃꯔꯦꯡ ꯁꯤꯟ꯫ ꯍꯪꯉꯣꯏ ꯑꯁꯤꯕ ꯅꯍꯥꯛꯅ ꯎꯔꯥ ꯎꯆꯤꯟ ꯇꯝꯗꯨꯅ ꯆꯠꯈ꯭ꯔꯣ ꯕꯩꯇꯥꯔꯥꯅꯤ ꯇꯨꯔꯕꯥꯟꯗ꯫ ꯅꯪꯗꯤ ꯃꯐꯝ ꯑꯁꯤꯗ ꯁꯥꯊꯨꯞꯂꯅꯨ꯫ ꯍꯦ ꯊꯋꯥꯏ, ꯅꯪꯅ ꯑꯩꯒꯤ ꯍꯛꯆꯥꯡ ꯑꯁꯤꯗ ꯏꯇꯤꯜꯂꯔꯣ꯫ ꯄꯨꯟꯁꯤ ꯅꯨꯡꯁꯥꯡꯕ ꯄꯤꯅꯕꯤꯔꯣ꯫ ꯍꯦ ꯊꯋꯥꯏ, ꯅꯍꯥꯛ ꯂꯥꯛꯇꯕ ꯌꯥꯗꯦ, ꯂꯥꯛꯂꯣ꯫ ꯑꯩꯒꯤ ꯏꯅꯥꯛꯇ ꯈꯣꯡꯗꯣꯏꯔꯛꯂꯣ꯫ ꯅꯪꯗꯤ ꯑꯩꯒꯤꯅꯤ, ꯑꯩꯒꯤ꯫ ꯈꯣꯏꯗꯧ ꯋꯥꯕꯨ ꯂꯥꯟꯊꯥꯔꯕꯅꯤ꯫ ꯇꯥꯏꯕꯪ ꯃꯪ ꯐꯥꯎꯅꯔꯛꯂꯒꯅꯨ꯫ ꯅꯪꯗꯤ ꯄꯂꯦꯝ ꯅꯃꯥꯒꯤ ꯄꯤꯕꯨꯛ ꯅꯨꯡ ꯑꯗꯨꯗ ꯅꯋꯥ ꯅꯪꯒꯤ ꯌꯥꯏꯕꯤ ꯊꯋꯥꯏ ꯑꯗꯨ ꯊꯥꯔꯣ꯫ ꯍꯦ ꯅꯪꯒꯤ ꯊꯋꯥꯏ ꯃꯉꯥꯗꯤ ꯑꯩꯒꯤ ꯍꯛꯆꯥꯡ ꯑꯁꯤꯗ ꯆꯪꯗꯨꯅ ꯑꯩꯒꯤ ꯄꯨꯟꯁꯤ ꯆꯩꯁꯤꯡ ꯊꯥꯕꯗ ꯅꯪꯁꯨ ꯌꯥꯎꯔꯛꯂꯨ꯫ ꯅꯪꯒꯤ ꯁꯤꯟꯊꯥꯗꯤ ꯑꯩꯒ ꯄꯨꯟꯅ ꯄꯥꯡꯃꯤꯟꯅꯒꯗꯕꯅꯤ꯫" ꯑꯁꯨꯝꯅ ꯑꯍꯜꯒꯤ ꯃꯇꯝ ꯑꯣꯏꯔꯕꯤ ꯅꯨꯄꯤ ꯑꯗꯨꯅ ꯈꯣꯏꯗꯧ ꯋꯥ ꯁꯥꯟꯅꯔꯤ꯫ ꯑꯗꯨꯝꯅ ꯃꯍꯥꯛꯅ ꯂꯦꯞꯇꯅ ꯂꯩꯋꯥ ꯇꯤꯟꯋꯥ ꯀꯌꯥ ꯑꯃ ꯇꯧꯗꯨꯅ ꯂꯦꯞꯇꯅ ꯈꯣꯏꯗꯧ ꯋꯥ ꯑꯗꯨ ꯁꯥꯟꯅꯕꯅ ꯇꯣꯝꯕꯤꯒꯤ ꯃꯃꯧ ꯅꯨꯄꯤ ꯂꯥꯏꯖꯒꯤ ꯄꯤꯕꯨꯛ ꯅꯨꯡ ꯑꯗꯨꯗ ꯇꯥꯏꯕꯪ ꯃꯪ ꯐꯥꯎꯅꯒꯗꯕꯒꯤ ꯄꯨꯡꯖꯥ ꯈꯖꯤꯛꯇ ꯉꯥꯏꯁꯤꯜꯂꯛꯂꯕ ꯃꯇꯝ ꯑꯗꯨꯗ ꯑꯉꯥꯡ ꯑꯗꯨ ꯍꯅꯨꯕꯤ ꯑꯗꯨꯒꯤ ꯈꯣꯏꯗꯧ ꯋꯥꯗꯨꯒꯤ ꯃꯇꯦꯡꯅ ꯌꯥꯏꯕꯤ ꯊꯋꯥꯏ ꯂꯧꯈ꯭ꯔꯤ꯫ ꯊꯋꯥꯏ ꯑꯗꯨꯕꯨ ꯍꯤꯡꯊꯠ ꯊꯠꯇꯨꯅ ꯑꯉꯥꯡ ꯑꯗꯨ ꯄꯤꯕꯨꯛ ꯅꯨꯡ ꯑꯗꯨꯃꯛꯇꯗ ꯁꯤꯔꯤ꯫ ꯑꯉꯥꯡ ꯑꯗꯨ ꯃꯤꯍꯨꯜ ꯂꯦꯞꯈ꯭ꯔꯤ꯫ ꯑꯉꯥꯡ ꯑꯗꯨꯅ ꯃꯤꯍꯨꯜ ꯂꯦꯞꯈ꯭ꯔꯕꯗ ꯂꯦꯡꯕ ꯊꯤꯟꯕ ꯇꯧꯔꯝꯕ ꯑꯗꯨ ꯄꯨꯡꯂꯦꯞ ꯂꯦꯞꯈ꯭ꯔꯤ꯫ ꯂꯥꯏꯖ ꯑꯗꯨ ꯋꯥꯈꯜ ꯇꯥꯗꯅ ꯂꯦꯛꯊꯈ꯭ꯔꯤ꯫ ꯇꯣꯝꯕꯤ ꯑꯃꯗꯤ ꯃꯌꯥꯝ ꯆꯪꯗꯨꯅ ꯂꯥꯏꯖ ꯑꯗꯨ ꯂꯥꯛꯅꯩ꯫ ꯂꯥꯏꯖꯒꯤ ꯃꯆꯥ ꯑꯗꯨ ꯄꯤꯕꯨꯛ ꯅꯨꯡ ꯑꯗꯨꯗ ꯃꯗꯣꯝ ꯊꯋꯥꯏ ꯃꯥꯡꯂꯦ ꯍꯥꯏꯕꯁꯨ ꯃꯈꯣꯏꯅ ꯈꯪꯕ ꯅꯠꯇꯦ꯫ ꯑꯁꯣꯝꯗꯅ ꯈꯣꯏꯗꯧ ꯋꯥ ꯁꯥꯟꯅꯔꯤꯕꯤ ꯍꯅꯨꯕꯤꯗꯨꯅ ꯃꯈꯨꯠꯇ ꯂꯥꯏꯔꯤꯛ ꯑꯃ ꯄꯥꯏ꯫ ꯃꯆꯤꯜ ꯑꯗꯨꯗ ꯇꯨꯃꯤꯟꯅ ꯁꯣꯜꯂꯤ꯫ "ꯃꯁꯤꯒꯤ ꯂꯥꯏꯔꯤꯛꯁꯤ ꯈꯣꯏꯗꯧ ꯋꯥ, ꯈꯣꯏꯗꯧ ꯋꯥ ꯍꯥꯏꯁꯤ ꯑꯣꯟꯊꯣꯛꯅ ꯀꯥꯟꯅꯈ꯭ꯔꯦ ꯍꯥꯏꯕꯅꯤ꯫ ꯁꯤꯗ ꯍꯤꯗꯥꯛ ꯍꯥꯏꯕꯗꯣ ꯑꯁꯤ ꯂꯩꯔꯤ꯫ ꯂꯥꯏꯔꯤꯛꯁꯤ ꯏꯁꯤꯡ ꯆꯥꯎꯕꯤꯅ ꯑꯩꯒꯤ ꯏꯐꯝꯗ ꯌꯣꯟꯊꯣꯛꯂꯝꯕꯅꯤ꯫ ꯑꯣꯟꯊꯣꯛꯅ ꯀꯥꯟꯅꯈ꯭ꯔꯦꯗ꯫ ꯂꯥꯏꯔꯤꯛ ꯑꯁꯤꯒꯤ ꯃꯄꯥꯜꯗꯒꯤ ꯑꯩꯒꯤ ꯄꯨꯟꯁꯤ ꯁꯥꯡꯂꯒꯅꯤ꯫ ꯅꯨꯡꯉꯥꯏꯖꯔꯦꯗ꯫ ꯇꯣꯝꯕꯤ, ꯅꯪ ꯑꯩꯕꯨ ꯋꯥꯔꯧꯒꯅꯨꯀꯣ꯫ ꯅꯪꯒꯤ ꯅꯁꯨ ꯅꯨꯄꯥ ꯑꯗꯨ ꯍꯤꯡꯊꯠꯊꯠꯄꯒꯤ ꯃꯇꯥꯡꯅ ꯌꯥꯗꯕꯒꯤꯅꯤ꯫ ꯑꯩꯗꯤ ꯍꯤꯡꯗꯕ ꯌꯥꯗꯦ, ꯅꯍꯥ ꯑꯣꯏꯊꯣꯛꯇꯕꯁꯨ ꯌꯥꯗꯦ꯫ ꯑꯗꯣ ꯋꯥꯐꯝ ꯑꯁꯤ ꯋꯥ ꯋꯥ ꯂꯥꯎꯕ ꯌꯥꯗꯦ, ꯐꯖꯐꯝ ꯂꯩꯇꯦ, ꯋꯥ ꯋꯥ ꯂꯥꯎꯒꯅꯨꯀꯣ ꯇꯣꯝꯕꯤ꯫" ꯑꯁꯤ ꯍꯥꯏꯔꯒ ꯍꯅꯨꯕꯤ ꯑꯗꯨ ꯃꯊꯟꯇ ꯃꯁꯥꯅ ꯃꯁꯥ ꯋꯥꯔꯤ ꯁꯥꯖꯔꯤ, ꯑꯗꯨꯒ ꯑꯉꯥꯎꯕꯤ ꯑꯃꯒꯨꯝ ꯁꯤꯊ ꯁꯤꯊꯗꯅ ꯅꯣꯛꯏ꯫ ꯈꯣꯏꯗꯧ ꯋꯥꯗꯨꯒꯤ ꯃꯄꯥꯜꯗꯒꯤ ꯑꯃꯗꯤ ꯑꯉꯥꯡ ꯑꯗꯨ ꯍꯥꯠꯂꯨꯕꯅ ꯃꯍꯥꯛꯀꯤ ꯄꯨꯟꯁꯤ ꯑꯗꯨ ꯑꯃꯗꯤ ꯁꯥ ꯃꯄꯥꯡꯒꯜ ꯍꯥꯞꯈ꯭ꯔꯤ꯫ ꯈꯣꯏꯖꯤꯜꯂꯝꯕ ꯎꯟꯁꯥꯁꯤꯡ ꯑꯗꯨ ꯆꯞꯇꯤꯡ ꯇꯤꯡꯕꯗꯧꯅ ꯇꯧꯔꯛꯏ꯫ ꯍꯅꯨꯕꯤ ꯑꯗꯨ ꯃꯈꯨꯠ ꯑꯗꯨꯗ ꯃꯤꯡꯁꯦꯜ ꯑꯃ ꯄꯥꯏ, ꯊꯥꯎꯃꯩ ꯃꯉꯥꯜ ꯑꯗꯨꯗ ꯅꯣꯛꯃꯤ ꯅꯣꯛꯃꯤ꯫ "ꯑꯩꯒꯤ ꯐꯖꯕꯗꯤ ꯍꯧꯖꯤꯛ ꯐꯥꯎꯕ ꯍꯜꯂꯝꯗ꯭ꯔꯤ ꯍꯥꯏꯕꯅꯤ ꯅꯣꯏꯕꯣ, ꯑꯗꯨꯝ ꯂꯩ ꯍꯥꯏꯕꯅꯤ꯫ ꯀꯩ ꯑꯃꯣꯝꯅꯤꯅ ꯑꯩꯁꯨ ꯑꯩꯒꯤ ꯃꯌꯦꯛ ꯐꯥꯎꯗꯤ ꯃꯥꯡꯂꯝꯗ꯭ꯔꯤ ꯇꯧꯔꯤꯁꯤ꯫ ꯅꯪ ꯌꯥꯏꯀꯣ ꯍꯅꯨꯕꯤ, ꯅꯪ ꯌꯥꯏꯀꯣ꯫ ꯅꯈ꯭ꯋꯥꯡ ꯏꯀꯣꯟ ꯀꯣꯟꯕ ꯐꯥꯎꯕ ꯅꯪꯕꯨ ꯂꯧꯕꯤꯒꯦ ꯍꯥꯏꯕ ꯏꯟꯈꯠꯂꯛꯄ ꯄꯥꯈꯪ ꯑꯃꯠꯇ ꯆꯣꯡꯊꯣꯔꯛꯂꯕꯗꯤ ꯐꯥꯒꯗꯕꯅꯤ꯫ ꯂꯩꯕꯥꯛ ꯂꯩ ꯑꯩꯁꯦ ꯄꯦꯟꯒꯗꯕꯅꯤꯀꯣ꯫ ꯀꯅꯥ ꯃꯁꯨꯡ ꯂꯥꯡꯈꯤꯅꯣ ꯑꯩꯅ ꯁꯥꯡꯂꯕ ꯆꯍꯤ ꯀꯌꯥ ꯑꯃ ꯌꯨꯝ ꯄꯥꯟꯗꯅ ꯂꯩꯔꯛꯄ꯫ ꯑꯗꯨꯕꯨ ꯍꯧꯖꯤꯛꯇꯤ ꯑꯩ ꯌꯨꯝ ꯄꯥꯜꯂꯒꯅꯤ꯫ ꯂꯩꯁꯥꯕꯤ ꯑꯔꯤꯕꯤ ꯍꯅꯨꯕꯤ ꯑꯣꯏꯅ ꯁꯤꯈꯤꯕꯅꯤ ꯍꯥꯏꯗꯨꯅ ꯃꯌꯥꯝꯅ ꯉꯥꯡꯅꯍꯧꯕꯗꯣ ꯑꯩꯗꯤ ꯄꯥꯝꯖꯗꯦ꯫ ꯑꯗꯨꯒꯤ ꯃꯍꯨꯠ ꯁꯤꯕ ꯇꯥꯔꯕꯁꯨ ꯌꯨꯝ ꯄꯥꯟꯕ ꯈꯪꯂꯒ ꯁꯤꯖꯒꯦ꯫ ꯆꯍꯤ 70 ꯍꯥꯏꯁꯤꯕꯨ ꯀꯌꯥꯝ ꯌꯥꯝꯕ ꯆꯍꯤꯅꯣ? ꯍꯧꯖꯤꯛ ꯐꯥꯎꯕ ꯌꯥꯔꯤ ꯌꯨꯝ ꯄꯥꯟꯕ꯫ ꯍꯧꯖꯤꯛꯇꯤ ꯂꯥꯏꯔꯣꯟ ꯇꯤꯂꯣꯟꯇꯅ ꯊꯟꯕ ꯂꯥꯏꯔꯤꯛ ꯀꯌꯥ ꯑꯃꯁꯨ ꯑꯩꯒꯤ ꯈꯨꯠ ꯑꯁꯤꯗ ꯆꯜꯂꯤ꯫ ꯑꯗꯨꯅ ꯅꯤꯄꯥꯁꯤꯗꯤ ꯈꯨꯠꯇ ꯊꯣꯛꯏ ꯑꯃꯗꯤ ꯐꯥꯗꯕ ꯌꯥꯗꯦ꯫ ꯑꯩꯒꯤ ꯂꯩꯈꯣꯡ ꯁꯪꯕꯤꯒꯗꯕ, ꯂꯩꯈꯣꯡ ꯁꯣꯝꯕ ꯉꯝꯕ ꯄꯥꯈꯪ ꯑꯃꯇꯪ, ꯄꯈ꯭ꯔꯥꯒꯨꯝꯕ ꯄꯥꯈꯪ ꯑꯔꯤꯕ ꯃꯌꯨꯝ ꯄꯥꯟꯕ ꯈꯪꯗꯕ, ꯅꯤꯄꯥꯗꯒ ꯂꯩꯒꯗꯕ ꯂꯩꯕꯥꯛ ꯂꯩꯗꯤ ꯅꯠꯇꯦ꯫ ꯍꯣ, ꯂꯩꯕꯥꯛ ꯂꯩꯗꯤ ꯂꯩꯕꯥꯛ ꯂꯩ ꯊꯤꯡꯈꯥꯏ ꯐꯥꯎꯔꯒ ꯁꯥꯠꯄꯤ ꯂꯩꯔꯥꯡꯅꯤ꯫ ꯑꯩ ꯊꯧꯅꯥ ꯍꯟꯕ ꯌꯥꯗꯦ꯫ ꯈꯣꯏꯗꯧꯋꯥ, ꯈꯣꯏꯗꯧꯋꯥ, ꯑꯩꯒꯤ ꯏꯁꯥꯒꯤ ꯆꯍꯤ 70ꯁꯤꯅ ꯀꯩꯗꯧꯔꯨꯅꯤ? ꯈꯣꯏꯗꯧꯋꯥꯒꯤ ꯃꯇꯦꯡ ꯑꯁꯤꯅ ꯄꯨꯟꯁꯤ ꯁꯥꯡꯂꯒꯅꯤ꯫ ꯀꯅꯥꯕꯨꯅꯣ ꯑꯩꯅ ꯀꯤꯔꯨꯗꯣꯏꯁꯤ? ꯑꯄꯥꯝꯕ ꯅꯤꯄꯥ ꯏꯟꯈꯠꯂꯛꯄ ꯄꯥꯈꯪꯗ ꯂꯩꯕ ꯍꯥꯏꯕꯁꯤ ꯑꯩꯒꯤ ꯂꯦꯡꯗ꯭ꯔꯕ ꯋꯥꯁꯛꯅꯤ꯫ ꯂꯩꯕꯥꯛ ꯂꯩ ꯀꯧꯕꯤ ꯍꯅꯨꯕꯤ ꯑꯗꯨ ꯃꯣꯟꯗ꯭ꯔꯪ ꯁꯥꯟꯅꯔꯤ꯫ ꯃꯊꯟꯇ ꯏꯒꯤ ꯌꯨꯝ ꯑꯗꯨꯗ ꯂꯥꯏꯒꯤ ꯂꯩꯋꯥ ꯇꯤꯟꯋꯥ ꯁꯤꯖꯤꯟꯅꯕꯗꯒꯤ ꯃꯁꯥ ꯑꯁꯤ ꯍꯥꯟꯅꯗꯒꯤꯁꯨ ꯐꯒꯠꯂꯕꯅꯤ꯫ ꯃꯍꯥꯛ ꯈꯣꯏꯔꯣꯝ ꯂꯩꯕꯥꯛ ꯂꯩ, ꯃꯃꯥ ꯃꯄꯥꯅ ꯃꯊꯟꯇ ꯄꯣꯛꯆꯕꯤ ꯅꯨꯄꯤꯅꯤ꯫ ꯌꯥꯑꯣꯡ ꯏꯟꯕ ꯌꯥꯕ ꯅꯤꯄꯥ ꯊꯤꯔꯤꯉꯩ ꯃꯇꯝꯅꯗꯤ ꯈꯥꯝꯕ ꯌꯥꯗ ꯆꯠꯈꯤꯕꯅ ꯃꯍꯥꯛꯁꯨ ꯃꯌꯨꯝ ꯄꯥꯟꯕ ꯈꯪꯍꯧꯗ꯭ꯔꯤ꯫ ꯑꯗꯨꯕꯨ ꯏꯁꯤꯡ ꯆꯥꯎꯕꯤ ꯊꯦꯡꯅꯔꯨꯕꯗꯒꯤ ꯃꯍꯥꯛꯀꯤ ꯋꯥꯈꯜꯁꯤ ꯄꯨꯡꯍꯣꯡ ꯍꯣꯡꯈꯤꯕꯅꯤ꯫ ꯃꯍꯥꯛ ꯈꯣꯏꯗ ꯋꯥ ꯁꯥꯟꯅꯕ ꯍꯩꯈꯤ꯫ ꯏꯁꯤꯡ ꯆꯥꯎꯕꯤꯒꯤ ꯃꯄꯥꯜꯗꯒꯤ ꯍꯧꯖꯤꯛꯇꯤ ꯃꯍꯥꯛ ꯑꯗꯨ ꯅꯨꯡꯁꯤ ꯂꯥꯡ ꯍꯥꯏꯕ ꯂꯥꯏꯔꯤꯛ ꯑꯗꯨ ꯁꯤꯖꯤꯟꯅꯔꯒ ꯅꯤꯄꯥ ꯄꯥꯈꯪ ꯏꯟꯈꯠꯂꯛꯄ ꯑꯃ ꯐꯥꯔꯒꯦ ꯂꯦꯞꯈ꯭ꯔꯦ꯫ ꯂꯩꯕꯥꯛꯂꯩꯅ, "ꯀꯥꯟꯅꯗꯦ, ꯇꯔꯦꯠ ꯁꯦꯟꯖꯥ ꯀꯌꯥ ꯑꯃ ꯇꯤꯡꯂꯒꯅꯤ ꯑꯩꯅ ꯂꯥꯏꯔꯤꯛꯁꯤꯡꯁꯤ ꯐꯪꯈꯤꯕ꯫ ꯅꯤꯄꯥ ꯅꯍꯥ ꯄꯥꯈꯪ ꯑꯃꯠꯇ ꯐꯪꯂꯒꯗꯤ ꯑꯩꯒꯤ ꯅꯤꯡꯕꯁꯤ ꯂꯣꯏꯅ ꯊꯨꯡꯂꯒꯅꯤ꯫ ꯆꯍꯤ 71 ꯌꯧꯗ꯭ꯔꯤꯉꯩ ꯁꯔꯥꯡꯊꯦꯝ ꯀꯨꯕꯦꯔꯒꯤ ꯃꯆꯥꯅꯤꯄꯥ ꯑꯇꯣꯝꯕ ꯂꯣꯌꯥꯁꯤ ꯑꯣꯏꯅ ꯍꯦꯛꯇ ꯐꯥꯔꯒꯦ꯫ ꯃꯁꯛꯁꯨ ꯐꯖꯩ, ꯆꯨꯡ ꯐꯤꯔꯥꯟꯁꯨ ꯆꯥꯏ, ꯁꯕꯥꯟꯅꯒ ꯐꯖꯔꯤꯕ, ꯅꯨꯄꯥꯗ ꯅꯨꯄꯥꯅꯤ꯫ ꯂꯣꯏꯕꯤ ꯆꯤꯡꯁꯥꯅ ꯄꯣꯡꯒꯨꯝ ꯑꯣꯟꯊꯣꯛꯅꯁꯨ ꯂꯦꯝꯃꯤꯗ꯫ ꯑꯩ ꯃꯥ ꯑꯣꯏꯅ ꯐꯥꯔꯒꯦ, ꯑꯗꯨꯒ ꯌꯥꯑꯣꯡ ꯏꯜꯍꯜꯂꯒꯦ꯫ ꯌꯨꯝ ꯄꯥꯟꯕꯕꯨ ꯊꯦꯡꯕ ꯉꯟꯕ ꯂꯩꯕ꯭ꯔꯥ? ꯑꯩꯕꯨ ꯍꯧꯖꯤꯛꯄꯨ ꯆꯍꯤ 70 ꯁꯨꯔꯒ ꯄꯣꯂꯣꯏꯒ ꯁꯦꯠꯈꯤꯗ꯭ꯔꯅꯦ? ꯉꯝꯖꯔꯣꯏꯗ ꯑꯩꯕꯨ ꯑꯍꯣꯏꯕ꯫" ꯂꯩꯕꯥꯛꯂꯩ ꯋꯥꯈꯜ ꯅꯨꯡꯉꯥꯏꯕ ꯑꯃ ꯈꯟꯗꯨꯅ ꯁꯤꯊꯥ ꯁꯤꯊꯥꯗꯨꯅ ꯃꯊꯟꯇ ꯅꯣꯛꯏ꯫ ꯏꯁꯤꯡ ꯆꯥꯎꯕꯤꯅ ꯁꯥꯃꯨꯔꯧ ꯅꯥꯎꯔꯦꯝꯗ ꯂꯩꯋꯥ ꯇꯧꯗꯨꯅ ꯄꯥꯈꯪ ꯑꯃꯗ ꯂꯩꯕꯗꯤ ꯌꯥꯔꯒ, ꯑꯩꯅꯗꯤ ꯀꯔꯤꯒꯤ ꯅꯤꯄꯥ ꯄꯥꯈꯪ ꯑꯃ ꯐꯥꯔꯒ ꯀꯔꯤꯒꯤꯗꯤ ꯅꯝꯂꯩ ꯂꯩꯕꯗꯤ ꯌꯥꯔꯣꯏ? ꯃꯥꯅ ꯉꯝꯕ ꯀꯌꯥ ꯑꯃꯁꯨ ꯂꯩꯔꯤ, ꯑꯩꯅ ꯉꯝꯕ ꯀꯌꯥ ꯑꯃꯁꯨ ꯂꯩ꯫ ꯏꯁꯤꯡ ꯆꯥꯎꯕꯤ, ꯅꯃꯤꯡ ꯑꯗꯨꯒ ꯅꯪꯅ ꯇꯧꯊꯣꯔꯛꯄꯗꯨꯒ ꯑꯣꯟꯊꯣꯛꯅꯁꯨ ꯆꯥꯟꯅꯈ꯭ꯔꯦꯗ꯫ ꯑꯆꯧ ꯑꯆꯧꯕ ꯊꯕꯛ ꯉꯥꯛꯇ ꯑꯣꯏꯅ ꯍꯦꯛ ꯇꯧꯔꯗꯅ ꯅꯪ ꯁꯤꯃꯀꯣ꯫ ꯑꯍꯤꯡ ꯑꯗꯨꯃꯛꯇꯗ ꯑꯁꯣꯝꯗꯅ ꯀꯝꯗꯧꯔꯤ? ꯑꯃꯥꯏꯕꯤ ꯍꯦꯃꯣꯂꯇꯥ ꯑꯗꯨ ꯁꯤꯂꯩꯕꯒ ꯊꯥꯅꯤꯜꯒꯅ ꯀꯧꯔꯨꯕꯅ ꯂꯥꯛꯂꯤ ꯃꯌꯨꯝ ꯑꯗꯨꯗ꯫ ꯑꯗꯨꯕꯨ ꯃꯍꯥꯛꯅ ꯂꯥꯏꯖꯒꯤ ꯃꯤꯍꯨꯜ ꯑꯗꯨ ꯄꯥꯏꯗꯨꯅ ꯌꯦꯡꯂꯨꯕꯗ ꯃꯀꯨꯝ ꯃꯊꯥ ꯁꯨꯔꯕ ꯇꯥꯏꯕꯪ ꯃꯪꯐꯥꯎꯅꯒꯗꯕꯒꯤ ꯉꯥꯏꯗꯨꯅ ꯂꯩꯔꯤꯕ ꯑꯉꯥꯡ ꯑꯗꯨ ꯃꯃꯥꯒꯤ ꯄꯤꯕꯨꯛꯅꯨꯡ ꯑꯗꯨꯗ ꯁꯤꯔꯦ ꯍꯥꯏꯕ ꯈꯪꯂꯤ꯫ ꯑꯉꯥꯡ ꯑꯃꯥꯡꯕ ꯐꯠꯇꯕ ꯑꯗꯨ ꯂꯧꯊꯣꯛꯂꯤ꯫ ꯇꯣꯝꯕꯤꯅ, "ꯀꯔꯤ ꯑꯣꯏꯔꯁꯤꯒꯦ ꯃꯕꯦꯟ ꯑꯩꯕꯨ? ꯏꯁꯨ ꯑꯁꯤꯅ ꯇꯥꯏꯕꯪ ꯄꯥꯟꯁꯤꯗ ꯃꯪꯐꯥꯎꯅꯔꯛꯄ ꯃꯤꯀꯨꯞ ꯑꯁꯤ ꯈꯛꯇꯗ ꯑꯩꯅ ꯋꯥꯅ ꯉꯥꯏꯖꯔꯛꯄꯗꯣ, ꯑꯗꯨꯕꯨ ꯉꯁꯤꯗꯤ ꯄꯨꯝꯅꯃꯛ ꯇꯥꯏ ꯑꯣꯟꯅꯔꯤ꯫" ꯇꯣꯝꯕꯤ ꯑꯁꯤ ꯍꯥꯏꯔꯒ ꯍꯤꯛꯅ ꯍꯤꯛꯅ ꯀꯞꯄꯤ꯫ ꯑꯉꯥꯡ ꯑꯗꯨꯒꯤ ꯃꯄꯥ ꯁꯤꯂꯩꯕ ꯑꯗꯨꯁꯨ ꯍꯤꯛꯅ ꯍꯤꯛꯅ ꯀꯞꯄꯤ꯫ ꯂꯥꯏꯖꯗꯤ ꯋꯥꯈꯜ ꯇꯥꯗꯅ ꯐꯃꯨꯡ ꯑꯗꯨꯗ ꯂꯩꯔꯤ꯫ ꯑꯃꯥꯏꯕꯤ ꯍꯤꯃꯣꯂꯇꯥꯅ ꯍꯥꯏꯔꯛꯏ, "ꯏꯅꯦ, ꯑꯍꯤꯡꯁꯤꯅ ꯂꯣꯏꯗ꯭ꯔꯤꯉꯩ ꯑꯉꯥꯡ ꯑꯁꯤꯒꯤ ꯃꯊꯧ ꯇꯧꯗꯕꯗꯤ ꯌꯥꯗꯦ꯫ ꯁꯤꯅ ꯄꯣꯛꯂꯕꯅꯤꯅ ꯃꯁꯤꯗꯤ ꯏꯆꯝ ꯆꯝꯕ ꯅꯠꯇꯦ꯫ ꯆꯦꯛꯁꯤꯟꯅ ꯃꯍꯥꯛꯀꯤ ꯃꯊꯧ ꯑꯃꯗꯤ ꯂꯣꯏꯁꯤꯟꯍꯧꯗꯕ ꯌꯥꯗꯦ꯫ ꯅꯠꯇ꯭ꯔꯕꯗꯤ ꯈꯨꯗꯣꯡ ꯊꯤꯔꯒꯅꯤ ꯏꯅꯦ꯫ ꯏꯅꯦ ꯇꯣꯝꯕꯤ꯫" ꯇꯣꯝꯕꯤꯅ, "ꯑꯩꯅ ꯏꯃꯤꯠꯁꯤꯗ ꯏꯁꯨ ꯑꯃꯠꯇꯕ ꯐꯪꯂꯕꯗꯤ ꯈꯟꯗꯨꯅ ꯀꯌꯥꯗ ꯋꯥꯅ ꯍꯣꯠꯅꯖꯕ, ꯑꯗꯨꯕꯨ ꯈꯨꯗꯤꯡꯃꯛ ꯑꯁꯤ ꯑꯔꯦꯝꯕ ꯇꯥꯔꯦꯀꯣ꯫" ꯍꯦꯃꯣꯂꯇꯥꯅ, "ꯈꯪꯗ꯭ꯔꯦꯗ ꯇꯧꯔꯤꯁꯤ ꯏꯅꯦ, ꯃꯤꯅ ꯅꯤꯡꯕꯅ ꯑꯃ, ꯂꯥꯏꯅ ꯇꯝꯕꯅ ꯑꯃ꯫" ꯑꯉꯥꯡ ꯑꯁꯤꯕꯗꯨꯒ ꯈꯣꯡꯂꯝ ꯃꯆꯥ ꯉꯁꯥꯏ ꯂꯩꯁꯅꯥꯅ ꯏꯟ ꯆꯤꯡꯕ ꯃꯐꯝ ꯈꯣꯡꯂꯝꯗꯨꯒꯤ ꯃꯅꯨꯡ ꯑꯗꯨꯗ ꯑꯉꯥꯡ ꯑꯁꯤꯕꯗꯨꯒꯤ ꯃꯊꯧ ꯃꯉꯝ ꯑꯗꯨ ꯄꯥꯡꯊꯣꯛꯅꯕ ꯂꯥꯛꯏ꯫ ꯈꯨꯠꯇ ꯎꯆꯥꯟ ꯃꯩꯔꯥ ꯄꯥꯏ ꯁꯤꯂꯩꯕ, ꯊꯥꯅꯤꯜ ꯑꯃꯗꯤ ꯑꯃꯥꯏꯕꯤ ꯍꯤꯃꯣꯂꯇꯥ ꯑꯗꯨ꯫ ꯑꯃꯥꯏꯕꯤ ꯍꯤꯃꯣꯂꯇꯥꯅ ꯑꯉꯥꯡ ꯃꯆꯥ ꯑꯗꯨ ꯂꯥꯗꯣꯟ ꯑꯃꯒꯤ ꯃꯊꯛꯇ ꯍꯥꯞꯄꯦ ꯍꯥꯏꯔꯒ ꯂꯪ ꯑꯍꯤꯡꯕꯅ ꯀꯤꯁꯤꯜꯂꯤ꯫ ꯑꯗꯨꯒ ꯆꯐꯨ ꯑꯍꯤꯡꯕ ꯑꯃꯒꯤ ꯃꯅꯨꯡꯗ ꯍꯥꯞꯆꯤꯟꯈ꯭ꯔꯦ꯫ ꯈꯣꯡꯂꯝ ꯑꯗꯨꯒꯤ ꯃꯄꯥꯜ ꯑꯗꯨꯗ ꯃꯐꯝ ꯆꯥꯕ ꯑꯃ ꯌꯦꯡꯅ ꯁꯤꯂꯩꯕꯅ ꯂꯩꯕꯥꯛ ꯑꯗꯨ ꯇꯧꯊꯣꯛꯍꯜꯂꯤ꯫ ꯑꯗꯨꯒ ꯍꯧꯖꯤꯛꯇꯤ ꯐꯨꯝꯅꯕ ꯆꯐꯨ ꯃꯆꯥ ꯑꯗꯨ ꯊꯧꯔꯥꯡ ꯇꯧꯔꯤ꯫ ꯑꯃꯥꯏꯕꯤ ꯍꯤꯃꯣꯂꯇꯥꯅ ꯃꯩ ꯆꯪꯗ꯭ꯔꯤꯕ ꯑꯉꯥꯡ ꯑꯗꯨ ꯂꯥꯏꯒꯤ ꯃꯔꯣꯜ ꯁꯣꯟꯗꯨꯅ ꯐꯨꯝꯈ꯭ꯔꯤ꯫ ꯊꯧꯔꯝ ꯑꯗꯨ ꯂꯣꯏꯔꯦ ꯍꯥꯏꯔꯒ ꯃꯈꯣꯏ ꯑꯍꯨꯝꯃꯛ ꯑꯗꯨ ꯃꯐꯝ ꯑꯗꯨ ꯅꯥꯊꯩꯔꯝ ꯃꯌꯨꯝ ꯃꯥꯏꯀꯩ ꯄꯥꯡꯈ꯭ꯔꯤ꯫ ꯑꯉꯥꯡ ꯑꯗꯨꯒꯤ ꯑꯔꯣꯏꯕ ꯅꯨꯃꯤꯠ ꯑꯣꯏꯈ꯭ꯔꯤ꯫ ꯑꯃꯥꯏꯕꯤ ꯍꯤꯃꯣꯂꯇꯥꯁꯨ ꯑꯁꯨꯝꯅ ꯇꯧꯕ ꯑꯁꯤ ꯋꯥꯈꯜ ꯌꯥꯝꯅ ꯅꯨꯡꯉꯥꯏꯖꯔꯝꯗꯦ꯫ ꯑꯉꯥꯡ ꯑꯗꯨꯒꯤ ꯈꯜꯂꯨꯕꯗ ꯃꯍꯥꯛꯁꯨ ꯊꯔꯣꯏꯖꯝ ꯃꯈꯨꯜ ꯑꯗꯨꯗ ꯃꯌꯨꯝ ꯐꯥꯎꯕ ꯁꯤꯂꯩꯕ ꯑꯃꯗꯤ ꯊꯥꯅꯤꯟꯅ ꯊꯤꯟꯕꯤꯔꯝꯂꯤ꯫ ꯊꯥꯅꯤꯟ ꯑꯃꯗꯤ ꯁꯤꯂꯩꯕ ꯃꯈꯨꯠꯇ ꯂꯦꯇꯔꯟ ꯄꯥꯏꯗꯨꯅ ꯃꯌꯨꯝ ꯌꯧꯅꯕ ꯄ꯭ꯔꯞ ꯄ꯭ꯔꯞ ꯂꯥꯛꯏ꯫ ꯑꯁꯨꯝꯅ ꯂꯥꯛꯄꯅ ꯂꯝꯕꯤꯗ ꯅꯨꯡꯁꯤꯠ ꯀꯟꯅ ꯁꯤꯠꯄ ꯑꯗꯨꯅ ꯑꯍꯤꯡꯒꯤ ꯃꯇꯝꯒ ꯑꯣꯏꯔꯤ꯫ ꯃꯈꯣꯏꯅ ꯄꯥꯏꯔꯛꯂꯤꯕ ꯂꯦꯇꯔꯟ ꯊꯥꯎꯃꯩ ꯑꯗꯨ ꯃꯩ ꯑꯗꯨ ꯃꯨꯠꯈ꯭ꯔꯤ꯫ ꯃꯩ ꯑꯗꯨ ꯊꯔꯣꯏꯖꯝ ꯑꯃꯗꯤ ꯄꯥꯠꯁꯣꯏ ꯑꯅꯤꯒꯤ ꯈꯨꯜ ꯂꯣꯟꯅꯕ ꯂꯝꯕꯤ ꯃꯄꯥ ꯑꯗꯨꯗ, ꯂꯝꯕꯤ ꯑꯗꯨꯒꯤ ꯅꯥꯀꯜꯗꯨꯗ ꯈꯣꯡꯅꯥꯡ ꯑꯅꯤꯈꯛꯁꯨ ꯈꯝꯕ꯭ꯔꯥꯡꯅꯅ ꯍꯧꯔꯤ꯫ ꯊꯥꯅꯤꯜꯅ, "ꯇꯥꯆꯧ, ꯃꯩꯁꯨ ꯃꯨꯠꯈ꯭ꯔꯦ꯫ ꯀꯝꯗꯧꯅꯤ ꯁꯤꯗꯤ? ꯍꯥꯏꯅꯕꯤ ꯃꯐꯝꯗꯨꯅꯤ꯫ ꯃꯩ ꯌꯥꯎꯗꯅ ꯀꯔꯝꯅꯅꯣ ꯏꯕꯥꯅꯤ ꯈꯛꯇ ꯇꯔꯛ ꯇꯔꯛꯇꯤ ꯂꯥꯟꯒꯅꯤ ꯇꯧꯔꯤꯁꯤ?" ꯁꯤꯜꯂꯩꯕꯅ, "ꯅꯪ ꯅꯨꯄꯥꯅꯤ ꯀꯥꯎꯔꯕꯣ? ꯏꯕꯥꯅꯤ ꯁꯨꯔꯤꯕꯁꯤꯗꯤ ꯅꯪ ꯅꯊꯟꯇꯁꯨ ꯅꯠꯇꯦ꯫ ꯀꯩꯁꯨ ꯇꯧꯔꯣꯏꯁꯤ꯫ ꯏꯌꯥꯝꯕ ꯂꯩꯔꯤꯉꯩꯁꯤꯗ ꯆꯠꯅꯕ ꯇꯧꯔꯁꯤ꯫ ꯊꯦꯡꯒ ꯊꯦꯡꯖꯤꯜꯂꯛꯄꯒ, ꯂꯥꯛꯑꯣ, ꯌꯨꯝ ꯌꯧꯕ ꯈꯪꯍꯧꯔꯔꯣꯏ꯫ ꯑꯩ ꯂꯝꯕꯤ ꯈꯪꯉꯤ, ꯊꯝꯃꯝꯕ ꯑꯍꯤꯡ ꯑꯣꯏꯔꯕꯁꯨ꯫" ꯃꯌꯥꯝꯕꯅ ꯍꯥꯏꯕ ꯋꯥꯗꯨꯗꯒꯤ ꯅꯥꯊꯩꯕ ꯉꯝꯗꯅ ꯃꯆꯤꯜ ꯃꯅꯥꯎ ꯑꯅꯤ ꯑꯗꯨ ꯃꯌꯨꯝ ꯌꯧꯅꯕ ꯄ꯭ꯔꯞ ꯄ꯭ꯔꯞ ꯂꯥꯛꯏ꯫ ꯇꯟꯖꯥ ꯑꯗꯨꯃꯛꯇꯗ ꯈꯣꯡꯅꯥꯡꯗꯨꯒꯤ ꯎꯔꯥꯁꯤꯡ ꯑꯗꯨ ꯂꯩꯕꯥꯛ ꯊꯦꯡꯅ ꯌꯥꯟꯊꯔꯤꯕ ꯃꯄꯥ ꯑꯗꯨꯋꯥꯏꯗꯅꯤ ꯌꯧꯔꯛꯄꯗꯨꯗ ꯃꯈꯣꯏ ꯑꯅꯤ ꯑꯗꯨ ꯆꯞ ꯂꯦꯞꯈ꯭ꯔꯤ꯫ ꯑꯗꯨꯒ ꯎꯔꯥꯁꯤꯡ ꯑꯗꯨꯗ ꯌꯦꯡꯗꯨꯅ ꯂꯩꯈ꯭ꯔꯤ꯫ ꯅꯨꯡꯁꯤꯠꯁꯨ ꯁꯤꯠꯄ ꯅꯠꯇꯦ꯫ ꯎꯔꯥꯁꯤꯡ ꯑꯗꯨ ꯃꯥꯒꯤ ꯃꯥꯒꯤ ꯊꯣꯛꯄ ꯄꯪꯂꯦꯡꯇ ꯂꯦꯡꯉꯤ꯫ ꯑꯁꯤꯅꯁꯨ ꯂꯣꯏꯅꯥꯏꯗꯦ, ꯈꯣꯡꯅꯥꯡꯗꯨꯒꯤ ꯑꯀꯣꯏꯕ ꯑꯗꯨꯋꯥꯏꯗ ꯌꯥꯝꯅ ꯅꯝꯊꯤꯕ ꯍꯤꯡꯒꯥꯏ ꯃꯅꯝ ꯀꯌꯥ ꯑꯃꯁꯨ ꯅꯝꯕ ꯍꯧꯔꯛꯏ꯫ ꯊꯝꯃꯝꯕ ꯑꯍꯤꯡ ꯑꯗꯨꯗ ꯃꯈꯣꯏ ꯑꯅꯤ ꯈꯛꯇꯅꯤ꯫ ꯁꯤꯜꯂꯩꯕꯅ, "ꯍꯤꯡꯒꯥꯏ ꯃꯅꯝ ꯅꯝꯕꯁꯤ ꯑꯍꯜ ꯂꯃꯟꯁꯤꯡꯅ ꯂꯥꯏ ꯐꯠꯇꯕ ꯂꯩ ꯍꯥꯏꯅꯕꯅꯤ꯫ ꯆꯦꯜꯍꯧꯔꯁꯤ꯫ ꯀꯨꯏꯊꯔꯕꯗꯤ ꯅꯥꯇꯩ ꯆꯥꯒꯗꯕ ꯃꯥꯟꯗꯦ꯫" ꯊꯥꯅꯤꯜꯅ, "ꯍꯣꯏ, ꯇꯥꯆꯧ꯫" ꯑꯅꯤ ꯑꯗꯨ ꯑꯁꯨꯝꯅ ꯍꯥꯏꯅꯔꯒ ꯑꯃꯝꯕ ꯑꯗꯨꯗ ꯆꯦꯟꯅꯕ ꯊꯧꯔꯥꯡ ꯇꯧꯏ꯫ ꯈꯣꯡꯅꯥꯡ ꯃꯈꯣꯡ ꯃꯄꯥ ꯑꯗꯨ ꯂꯥꯟꯊꯣꯛꯍꯧꯔꯕꯗꯤ ꯍꯥꯏꯗꯅ ꯑꯁꯨꯝꯅ ꯆꯦꯟꯒꯦ ꯇꯧꯕꯒ ꯁꯤꯜꯂꯩꯕ ꯑꯗꯨꯗꯤ ꯃꯥꯡ ꯊꯥꯗꯨꯅ ꯆꯦꯟꯈ꯭ꯔꯦ꯫ ꯎꯆꯤꯟ ꯅꯥꯆꯤꯟꯅ ꯈꯣꯡꯅꯥꯡ ꯑꯆꯧꯕ ꯃꯄꯥ ꯑꯅꯤ ꯑꯗꯨ ꯂꯥꯟꯊꯣꯔꯛꯂꯤ꯫ ꯃꯄꯥ ꯑꯗꯨ ꯍꯦꯛ ꯂꯥꯟꯊꯣꯔꯛꯄꯒ ꯁꯣꯔ ꯆꯥꯎꯅ ꯆꯥꯎꯅ ꯍꯣꯟꯗꯣꯛꯏ꯫ ꯑꯗꯨꯕꯨ ꯃꯥꯒꯤ ꯃꯅꯥꯎꯅꯨꯄꯥ ꯊꯥꯅꯤꯜ ꯑꯗꯨꯗꯤ ꯃꯍꯥꯛꯀꯤ ꯅꯥꯀꯟꯗ ꯂꯩꯔꯝꯗ꯭ꯔꯤ꯫ ꯃꯥꯅ ꯆꯦꯜꯂꯤꯕꯅꯤ ꯇꯧꯔꯤꯕ ꯑꯗꯨ ꯊꯥꯅꯤꯜꯗ ꯂꯩꯔꯝꯗ꯭ꯔꯕꯗꯨꯗ ꯀꯣꯛꯆꯥꯎꯕꯤ ꯀꯥꯈ꯭ꯔꯤ꯫ ꯃꯍꯥꯛꯇꯤ ꯀꯗꯥꯏꯗ ꯂꯩꯍꯧꯔꯕ? ꯑꯁꯤ ꯈꯟꯕꯗ ꯅꯤꯡꯖꯤꯡ ꯃꯥꯡꯖꯤꯡ ꯀ꯭ꯔꯛ ꯀ꯭ꯔꯛ ꯂꯥꯛꯁꯤꯟꯈ꯭ꯔꯤ꯫ ꯁꯤꯜꯂꯩꯕꯅ, "ꯊꯥꯅꯤꯜ! ꯏꯌꯥꯝꯕꯒꯤ ꯏꯕꯨꯡꯉꯣ ꯊꯥꯅꯤꯜ! ꯅꯪꯕꯨ ꯀꯗꯥꯏꯗ ꯂꯩꯒꯦ? ꯊꯥꯅꯤꯜ! ꯅꯪꯒꯤꯁꯤ ꯅꯌꯥꯝꯕ ꯑꯩꯕꯨ ꯂꯛꯅꯔꯤꯕ꯭ꯔꯥ? ꯀꯥꯏꯗ ꯂꯩꯒꯦ ꯅꯪꯕꯣ? ꯏꯌꯥꯝꯕꯅ ꯀꯧꯕꯁꯤ ꯇꯥꯔꯕꯗꯤ ꯅꯪꯕꯨ ꯑꯃꯨꯛꯇꯗꯤ ꯊꯣꯔꯛꯎ, ꯈꯨꯝꯃꯛꯎ꯫ ꯈꯨꯝꯃꯛꯄ ꯀꯩꯗꯧꯕꯒꯦ ꯏꯕꯨꯡꯉꯣ?" ꯑꯁꯤ ꯍꯥꯏꯔꯒ ꯁꯤꯜꯂꯩꯕ ꯑꯗꯨ ꯃꯥꯅ ꯉꯁꯥꯏ ꯃꯄꯥ ꯂꯥꯟꯅ ꯂꯥꯛꯈꯤꯕ ꯈꯣꯡꯅꯥꯡ ꯃꯈꯣꯡ ꯑꯗꯣꯝꯗ ꯃꯅꯤꯡ ꯍꯟꯗꯨꯅ ꯃꯅꯥꯎ ꯅꯤꯄꯥ ꯊꯥꯅꯤꯜ ꯑꯗꯨ ꯊꯤꯕ ꯂꯥꯛꯏ꯫ "ꯊꯥꯅꯤꯜ! ꯊꯥꯅꯤꯜ!" ꯑꯁꯤ ꯍꯥꯏꯗꯨꯅ ꯀꯣꯏꯀꯧ ꯀꯧꯔꯤ꯫ ꯑꯗꯨꯕꯨ ꯊꯥꯅꯤꯜꯗꯤ ꯍꯣꯏ ꯃꯥꯏ ꯀꯔꯤꯃꯠꯇ ꯈꯨꯝꯂꯛꯇ꯭ꯔꯤ꯫ ꯊꯥꯅꯤꯜ ꯊꯤꯕ ꯐꯪꯗ꯭ꯔꯕꯗꯨꯗ ꯁꯤꯜꯂꯩꯕ ꯑꯗꯨ ꯀꯣꯛꯆꯥꯎꯕꯤ ꯑꯃꯨꯛꯀ ꯍꯦꯟꯅ ꯀꯥꯈ꯭ꯔꯤ꯫ ꯑꯃꯝꯕꯗꯨꯗ ꯀꯣꯏꯂꯩ ꯂꯩꯗꯨꯅ ꯃꯃꯤꯠ ꯑꯅꯤ ꯑꯗꯨꯅ ꯌꯦꯡꯕꯗꯁꯨ ꯀꯌꯥ ꯁꯦꯡꯐꯥꯗꯅ ꯎꯈ꯭ꯔꯤ꯫ ꯎꯆꯤꯟ ꯅꯥꯆꯤꯟꯅ ꯈꯣꯡꯅꯥꯡ ꯑꯗꯨꯒꯤ ꯃꯈꯣꯡꯗ ꯃꯤ ꯑꯃ ꯇꯥꯁꯤꯜꯂꯒ ꯐꯝꯃꯒ ꯂꯩꯕꯗꯧꯅ ꯇꯧꯔꯤꯕ ꯑꯗꯨ ꯁꯤꯂꯩꯕꯒꯤ ꯃꯃꯤꯠ ꯑꯅꯤ ꯑꯗꯨꯅ ꯎꯔꯛꯏ꯫ ꯑꯃꯝꯕꯗꯨꯗ ꯇꯥꯁꯤꯜꯂꯒ ꯐꯝꯂꯤꯕ ꯑꯗꯨ ꯑꯃꯨꯛꯁꯨ ꯃꯤ ꯃꯥꯜꯂꯤ꯫ ꯆꯪꯁꯤꯜꯂꯒ ꯌꯦꯡꯂꯒꯦ ꯈꯟꯈ꯭ꯔꯤ ꯁꯤꯂꯩꯕ ꯑꯗꯨ꯫ ꯃꯁꯥꯗ ꯑꯀꯤꯕ ꯊꯥꯗꯣꯛꯂꯝ ꯈꯣꯡꯅꯥꯡ ꯃꯈꯣꯡ ꯑꯗꯨ ꯇꯝꯅ ꯆꯪꯁꯤꯜꯂꯛꯏ꯫ ꯌꯦꯡꯂꯨꯕ ꯃꯇꯝꯗꯗꯤ ꯃꯍꯥꯛꯀꯤ ꯃꯅꯥꯎꯅꯨꯄꯥ ꯊꯅꯤꯜ ꯑꯣꯏꯔꯝꯃꯤ꯫ ꯊꯅꯤꯜꯒꯤ ꯃꯁꯥ ꯑꯗꯨ ꯇꯥꯁꯤꯟꯗꯨꯅ ꯊꯛ ꯊꯛ ꯅꯤꯛꯇꯨꯅ ꯈꯣꯡꯅꯥꯡ ꯃꯈꯣꯡ ꯑꯗꯨꯗ ꯍꯨꯃꯥꯡꯅ ꯄꯨꯡꯆꯣꯠ ꯆꯣꯠ, ꯃꯁꯥ ꯑꯗꯨ ꯊꯥꯒꯠꯄ ꯑꯃꯒ ꯂꯣꯏꯅꯗꯨꯅ ꯂꯥꯏꯑꯣꯛ ꯇꯤꯟꯑꯣꯛꯄ ꯌꯥꯎꯕꯗꯧꯅ ꯇꯨꯃꯤꯟꯅ ꯇꯥꯔꯪ ꯃꯂꯪ ꯑꯃꯗ ꯂꯩꯔꯤꯕ ꯑꯗꯨ꯫ ꯁꯤꯂꯩꯕ ꯑꯗꯨ ꯃꯅꯥꯎ ꯅꯤꯄꯥ ꯊꯅꯤꯜ ꯐꯪꯕꯗ ꯆꯣꯡꯂꯝꯕ ꯃꯤꯍꯨꯜꯒꯤ ꯈꯣꯡꯖꯦꯜ ꯑꯗꯨ ꯇꯞꯊꯈ꯭ꯔꯤ꯫ ꯃꯅꯥꯎ ꯅꯤꯄꯥ ꯑꯗꯨ ꯌꯥꯝꯅ ꯋꯥꯅ ꯊꯦꯝꯅꯧꯗꯨꯅ ꯄꯨꯔꯛꯂꯤ꯫ ꯑꯍꯤꯡ ꯑꯗꯨꯗ ꯑꯃꯨꯛ ꯂꯥꯏꯑꯣꯛ ꯇꯤꯟꯑꯣꯛꯄ ꯌꯥꯎꯔꯤ ꯍꯥꯏꯕ ꯈꯪꯕꯗꯒꯤ ꯊꯅꯤꯜ ꯑꯗꯨ ꯃꯃꯥꯅ ꯈꯣꯏꯖꯨ ꯂꯥꯏꯈꯝ ꯑꯣꯛꯊꯣꯛꯄꯤꯔꯤ꯫ ꯑꯗꯨꯕꯨ ꯍꯧꯖꯤꯛ ꯐꯥꯎꯕ ꯊꯅꯤꯜꯗꯤ ꯃꯌꯨꯝ ꯌꯧꯔꯛꯂ ꯐꯥꯎꯕ ꯋꯥꯈꯜ ꯇꯥꯗ꯭ꯔꯤ꯫ ꯃꯁꯥ ꯑꯗꯨ ꯇꯨꯃꯤꯟꯅ ꯇꯥꯁꯤꯟꯗꯨꯅ ꯃꯤꯅ ꯀꯧꯕꯗꯁꯨ ꯈꯨꯝꯗꯦ꯫ ꯑꯗꯨꯒ ꯃꯆꯤꯜ ꯑꯗꯨꯗ ꯑꯁꯨꯝꯅ ꯇꯞꯂꯞꯅ ꯁꯣꯜꯂꯤ, "ꯂꯩꯁꯅꯥ, ꯂꯩꯁꯅꯥ, ꯂꯩꯁꯅꯥ, ꯑꯋꯥꯕ ꯇꯥꯒꯗꯧꯔꯤ꯫ ꯅꯨꯡꯉꯥꯏꯖꯩ, ꯅꯨꯡꯉꯥꯏꯖꯩ꯫ ꯀꯅꯥꯅꯁꯨ ꯂꯩꯁꯅꯥꯕꯨ ꯀꯟꯕ ꯉꯝꯂꯣꯏꯗꯧꯔꯤ꯫" ꯑꯁꯨꯝꯅ ꯍꯥꯏꯔꯛꯄ ꯊꯅꯤꯜ ꯑꯗꯨꯅ ꯇꯣꯝꯕꯤ ꯑꯃꯗꯤ ꯁꯤꯂꯩꯕ ꯑꯗꯨ ꯃꯆꯥ ꯑꯃꯗꯤ ꯃꯅꯥꯎꯒꯤ ꯃꯇꯧ ꯑꯗꯨ ꯎꯕꯗ ꯑꯉꯛꯄ ꯐꯥꯎꯈ꯭ꯔꯤ꯫ "ꯍꯌꯦꯡ ꯅꯣꯡꯉꯥꯟꯕ ꯐꯥꯎꯕꯗꯪꯗꯤ ꯉꯥꯏꯔꯒꯦ, ꯑꯃꯥꯏꯕ ꯇꯥꯟꯅꯔꯒ ꯂꯥꯌꯦꯡꯅꯕ ꯇꯧꯔꯒꯦ, ꯋꯥꯔꯕꯁꯨ ꯋꯥꯅ ꯑꯍꯤꯡ ꯑꯁꯤ ꯂꯦꯜꯂꯒꯦ꯫" ꯑꯁꯨꯝꯅ ꯌꯥꯝꯅ ꯋꯥꯅ ꯃꯆꯥꯅꯤꯄꯥ ꯑꯗꯨ ꯇꯣꯝꯕꯤꯅ ꯁꯦꯟꯅꯔꯤ꯫ ꯑꯍꯤꯡ ꯑꯗꯨꯃꯛꯇꯗ ꯑꯁꯣꯝꯗꯅ ꯂꯩꯁꯅꯥ ꯑꯗꯨ ꯌꯥꯝꯅ ꯅꯨꯡꯉꯥꯏꯅ ꯇꯨꯝꯊꯔꯛꯄ ꯃꯇꯝ ꯑꯗꯨꯋꯥꯏꯗꯅꯤ꯫ ꯂꯩꯁꯅꯥ ꯃꯍꯥꯛꯀꯤ ꯃꯃꯤꯠꯇ ꯍꯧꯈꯤꯕ ꯑꯉꯥꯡ ꯑꯣꯏꯔꯤꯉꯩꯒꯤ ꯄꯨꯟꯁꯤꯒꯤ ꯊꯧꯗꯣꯛ ꯀꯌꯥ ꯑꯃꯁꯨ ꯃꯊꯪ ꯃꯅꯥꯎ ꯅꯥꯏꯅ ꯎꯕ ꯍꯧꯔꯛꯏ꯫ ꯃꯪꯂꯥꯟꯒꯤ ꯏꯄꯥꯛꯇ ꯇꯥꯎꯗꯨꯅ ꯏꯈꯪ ꯈꯪꯍꯧꯗꯅ ꯌꯥꯏꯔꯤꯄꯣꯛ ꯃꯥꯏꯀꯩꯗ ꯍꯧꯕ ꯁꯅꯥ ꯂꯩꯍꯥꯎ ꯑꯃꯒꯤ ꯃꯈꯣꯡꯗ ꯌꯥꯝꯈ꯭ꯔꯕ ꯑꯉꯥꯡ ꯅꯨꯄꯤ ꯃꯆꯥ ꯃꯌꯥꯝ ꯑꯃ ꯈꯨꯂꯣꯛꯄꯤ ꯁꯥꯟꯅꯔꯤꯕ ꯑꯗꯨ ꯂꯩꯁꯅꯥꯒꯤ ꯃꯃꯤꯠꯇ ꯎꯔꯛꯏ꯫ ꯂꯩꯁꯅꯥ ꯑꯗꯨ ꯑꯉꯥꯡ ꯃꯌꯥꯝ ꯃꯔꯛ ꯑꯗꯨꯗ ꯆꯪꯁꯤꯜꯂꯛꯏ꯫ ꯑꯗꯨꯒ ꯈꯨꯂꯣꯛꯄꯤ ꯁꯥꯟꯅꯕ ꯑꯗꯨ ꯃꯍꯥꯛꯁꯨ ꯌꯥꯎꯈ꯭ꯔꯤ꯫ ꯃꯇꯝ ꯑꯗꯨꯗ ꯁꯅꯥ ꯂꯩꯍꯥꯎ ꯃꯈꯣꯡꯗꯨꯗꯒꯤ ꯐꯤꯉꯧ ꯁꯦꯠꯄꯤ, ꯃꯍꯥꯛꯀꯤ ꯃꯕꯣꯛ ꯂꯩꯍꯥꯎꯒꯤꯅ ꯃꯕꯦꯟ ꯂꯩꯔꯦꯟ ꯑꯗꯨ ꯊꯣꯔꯛꯂꯒ ꯃꯍꯥꯛꯀꯤ ꯃꯤꯠꯃꯥꯡꯃꯛꯇꯗ ꯂꯦꯞꯂꯔꯤ꯫ ꯂꯩꯔꯦꯟ ꯑꯣꯏꯅ ꯂꯩꯁꯅꯥꯒꯤ ꯃꯃꯪ ꯑꯗꯨꯗ ꯁꯥꯐꯣꯡꯂꯔꯤ ꯃꯃꯥꯡꯃꯛꯇꯗ꯫ ꯋꯥꯔꯤ ꯑꯁꯤꯒꯤ ꯃꯔꯤꯁꯨꯕ ꯁꯔꯨꯛ ꯃꯇꯥꯡꯁꯤ ꯂꯣꯏꯖꯔꯤ꯫ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯅ ꯉꯥꯛꯄꯤꯒꯅꯤ꯫ ꯋꯥꯔꯤ ꯑꯁꯤꯒꯤ ꯃꯈꯥ ꯀꯔꯤ ꯀꯔꯝ ꯑꯣꯏꯔꯛꯄ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ꯫